ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯀꯪꯂꯩꯄꯥꯛꯀꯤ ꯃꯩꯔꯥ ꯅ꯭ꯌꯨꯁꯇꯒꯤ ꯂꯧꯈꯠꯆꯔꯒ, ꯀꯧꯇ꯭ꯔꯨꯛ, ꯀꯥꯡꯆꯨꯞ ꯆꯤꯡꯈꯣꯡ ꯑꯃꯗꯤ ꯇꯩꯔꯦꯟꯄꯣꯛꯄꯤ ꯈꯨꯜꯁꯤꯡꯗ ꯀꯨꯀꯤ ꯃꯤꯂꯤꯇꯦꯟꯠꯁꯤꯡꯅ ꯑꯀꯟꯕ ꯃꯑꯣꯡꯗ ꯕꯣꯝ ꯌꯥꯎꯅ ꯂꯥꯟꯗꯥꯔꯛꯈ꯭ꯔꯦ꯫ ꯉꯔꯥꯡꯗꯒꯤ ꯍꯧꯅ ꯀꯨꯀꯤ ꯃꯤꯂꯤꯇꯦꯟꯠꯁꯤꯡꯅ ꯏꯝꯐꯥꯜ ꯋꯦꯁ ꯗꯤꯁꯇ꯭ꯔꯤꯛꯀꯤ ꯂꯝꯁꯥꯡ ꯄꯨꯂꯤꯁ ꯁ꯭ꯇꯦꯁꯟꯅ ꯀꯣꯟꯕ ꯆꯤꯡꯈꯣꯡꯗ ꯃꯤꯇꯩ ꯈꯨꯜꯁꯤꯡꯗ ꯅꯣꯡꯃꯩ ꯀꯥꯞꯁꯤꯜꯂꯛꯇꯨꯅ ꯑꯀꯟꯕ ꯃꯑꯣꯡꯗ ꯂꯥꯟꯗꯥꯔꯛꯄꯗꯒꯤ ꯃꯤꯑꯣꯏ 10 ꯑꯁꯣꯛ ꯑꯄꯟ ꯅꯪꯍꯟꯈ꯭ꯔꯕ ꯃꯇꯨꯡꯗ, ꯉꯁꯤ ꯑꯌꯨꯛ ꯄꯨꯡ 4ꯒ ꯃꯤꯅꯤꯠ 45 ꯇꯥꯕꯗꯒꯤ ꯍꯧꯅ ꯀꯧꯇ꯭ꯔꯨꯛ, ꯀꯥꯡꯆꯨꯞ ꯆꯤꯡꯈꯣꯡ ꯑꯃꯗꯤ ꯇꯩꯔꯦꯟꯄꯣꯛꯄꯤ ꯈꯨꯜꯁꯤꯡꯗ ꯅꯣꯡꯃꯩ ꯀꯥꯞꯁꯤꯜꯂꯛꯄꯗ ꯅꯠꯇꯅ ꯕꯣꯝ ꯀꯌꯥ ꯃꯔꯨꯝ ꯀꯥꯞꯁꯤꯜꯂꯛꯈ꯭ꯔꯦ ꯍꯥꯏꯔꯤ꯫ ꯀꯨꯀꯤ ꯃꯤꯂꯤꯇꯦꯟꯠꯁꯤꯡꯅ ꯑꯀꯟꯕ ꯃꯑꯣꯡꯗ ꯃꯤꯇꯩ ꯈꯨꯜꯁꯤꯡꯗ ꯅꯣꯡꯃꯩ ꯀꯥꯞꯁꯤꯟꯗꯨꯅ ꯂꯥꯟꯗꯥꯔꯛꯄ ꯑꯗꯨꯗ ꯈꯨꯜ ꯉꯥꯛꯂꯤꯕ ꯈꯨꯟꯖꯥ ꯚꯣꯂꯟꯇꯤꯌꯔꯁꯤꯡ ꯑꯃꯗꯤ ꯁꯦꯀ꯭ꯌꯨꯔꯤꯇꯤ ꯐꯣꯔꯁꯅ ꯍꯟꯗꯨꯅ ꯅꯣꯡꯃꯩ ꯀꯥꯞꯈꯤ꯫ ꯅꯥꯀꯜ ꯑꯅꯤꯃꯛꯇ ꯑꯁꯣꯛꯄ ꯌꯥꯎꯕꯒꯤ ꯄꯥꯎꯗꯤ ꯐꯪꯕ ꯉꯝꯈꯤꯗꯦ꯫ ꯃꯁꯤꯗ ꯅꯠꯇꯅ ꯉꯔꯥꯡ ꯅꯨꯃꯤꯗꯥꯡ ꯅꯣꯡꯌꯥꯏ ꯃꯇꯨꯡ ꯄꯨꯡ 10ꯒ 2ꯒ ꯃꯤꯅꯤꯠ ꯃꯈꯥꯏ ꯇꯥꯕꯗꯁꯨ ꯀꯨꯀꯤ ꯃꯤꯂꯤꯇꯦꯟꯠꯁꯤꯡꯅ ꯑꯀꯟꯕ ꯃꯑꯣꯡꯗ ꯅꯣꯡꯃꯩ ꯀꯥꯞꯁꯤꯜꯂꯛꯈꯤ꯫ ꯁꯔꯆ ꯂꯥꯏꯠ ꯐꯥꯎꯕ ꯁꯤꯖꯤꯟꯅꯗꯨꯅ ꯃꯤꯇꯩ ꯈꯨꯜꯁꯤꯡ ꯇꯝꯅ ꯕꯣꯝ 30ꯔꯣꯝ ꯀꯥꯞꯊꯔꯛꯄꯒꯤ ꯃꯅꯨꯡꯗ 20ꯂꯣꯝ ꯄꯣꯈꯥꯏꯈꯤ꯫ ꯂꯥꯏꯕꯛ ꯐꯕꯗꯒꯤ ꯑꯁꯣꯛ ꯑꯄꯟ ꯃꯤꯁꯤ ꯃꯤꯅꯥ ꯌꯥꯎꯈꯤꯗꯦ꯫ ꯉꯁꯤ ꯑꯌꯨꯛ ꯄꯨꯡ 4ꯒ ꯃꯤꯅꯤꯠ 45ꯔꯣꯝ ꯇꯥꯕꯗ ꯀꯨꯀꯤ ꯃꯤꯂꯤꯇꯦꯟꯠꯁꯤꯡꯅ ꯅꯣꯡꯃꯩ ꯔꯥꯎꯟ ꯀꯌꯥ ꯀꯥꯞꯊꯔꯛꯈꯤꯕꯒ ꯂꯣꯏꯅꯅ ꯕꯣꯝ ꯑꯅꯤꯁꯨ ꯀꯥꯞꯊꯔꯛꯈꯤ꯫ ꯃꯈꯥ ꯇꯥꯅ ꯀꯥꯡꯆꯨꯞ ꯆꯤꯡꯊꯛꯇ ꯂꯩꯕ ꯀꯦ ꯁꯣꯅꯨꯡ ꯀꯨꯀꯤ ꯚꯤꯂꯦꯖꯇ ꯀꯨꯀꯤ ꯃꯤꯂꯤꯇꯦꯟꯠꯁ ꯀꯌꯥ ꯈꯨꯠꯂꯤꯡꯗꯨꯅ ꯂꯩꯔꯤ꯫ ꯉꯔꯥꯡ ꯅꯨꯃꯤꯗꯥꯡ ꯈꯨꯔꯈꯨꯜ ꯃꯅꯤꯡ ꯑꯃꯗꯤ ꯆꯤꯔꯥꯡꯅꯆꯤꯡꯕ ꯃꯤꯇꯩ ꯈꯨꯜꯁꯤꯡꯗꯁꯨ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯈꯤ꯫ ꯈꯨꯟꯖꯥꯁꯤꯡ ꯅꯨꯃꯤꯗꯥꯡ ꯑꯗꯨꯗ ꯁꯥꯐꯒꯗꯕ ꯃꯐꯝꯗ ꯂꯥꯟꯖꯦꯟꯅꯕ ꯐꯥꯎꯕ ꯌꯥꯎꯈꯤ ꯍꯥꯏꯔꯤ꯫ ꯃꯐꯝꯗꯨꯒꯤ ꯈꯨꯟꯖꯥꯁꯤꯡꯅ ꯐꯣꯡꯗꯣꯔꯛꯄꯒꯤ ꯃꯇꯨꯡ ꯏꯟꯅ ꯍꯧꯖꯤꯛ ꯍꯔꯥꯎꯊꯦꯜꯗꯒꯤ ꯀꯧꯇ꯭ꯔꯨꯛ ꯇꯥꯕ ꯆꯤꯡꯒꯤ ꯄꯔꯦꯡꯁꯤꯡꯅ ꯀꯨꯀꯤ ꯃꯤꯂꯤꯇꯦꯟꯠꯁꯤꯡꯅ ꯃꯇꯝ ꯈꯔꯒꯤ ꯃꯃꯥꯡꯗꯒꯤ JCB ꯁꯤꯖꯤꯟꯅꯗꯨꯅ ꯂꯩꯅꯨꯡꯗ ꯀꯣꯝ ꯇꯧꯔꯒ ꯕꯪꯀꯔ ꯀꯌꯥ ꯁꯦꯝ ꯁꯥꯗꯨꯅ ꯊꯝꯈ꯭ꯔꯦ꯫ ꯂꯣꯏꯅꯅ ꯃꯐꯝ ꯑꯁꯤꯗ ꯃꯇꯤꯛ ꯆꯥꯅ ꯈꯨꯠꯂꯥꯏ ꯄꯥꯏꯕ ꯀꯨꯀꯤ ꯃꯤꯂꯤꯇꯦꯟꯠꯁ ꯀꯌꯥ ꯈꯨꯠꯂꯤꯡꯗꯨꯅ ꯂꯩꯔꯤ꯫ ꯍꯤꯔꯝ ꯑꯁꯤꯒꯤ ꯑꯁꯦꯡꯕ ꯄꯥꯎ ꯃꯅꯤꯄꯨꯔ ꯂꯩꯉꯥꯛꯀꯤ ꯃꯐꯝ ꯈꯪꯍꯟꯗꯨꯅ ꯁꯥꯒꯠꯂꯤꯕ ꯕꯪꯀꯔꯁꯤꯡ ꯑꯃꯗꯤ ꯀꯨꯀꯤ ꯃꯤꯂꯤꯇꯦꯟꯠꯁꯤꯡ ꯇꯥꯟꯊꯣꯛꯄꯤꯅꯕ ꯍꯥꯏꯖꯈ꯭ꯔꯕꯁꯨ ꯂꯩꯉꯥꯛꯅ ꯊꯕꯛ ꯑꯣꯏꯅ ꯄꯥꯏꯈꯠꯇꯅ ꯂꯩꯕꯗꯒꯤ ꯀꯨꯀꯤ ꯃꯤꯂꯤꯇꯦꯟꯠꯁꯤꯡꯅ ꯃꯤꯇꯩ ꯈꯨꯜꯁꯤꯡꯅ ꯂꯥꯟꯗꯥꯅꯤꯡꯕ ꯃꯇꯝꯗ ꯂꯥꯟꯗꯥꯔꯛꯄ ꯉꯝꯕꯅꯤ ꯍꯥꯏꯅꯁꯨ ꯐꯣꯡꯗꯣꯛꯈꯤ꯫ ꯑꯃꯔꯣꯝꯗ, ꯉꯔꯥꯡ ꯑꯌꯨꯛ ꯄꯨꯡ 11ꯒ ꯃꯈꯥꯏꯔꯣꯝ ꯇꯥꯕ ꯃꯇꯝꯗ ꯇꯩꯔꯦꯟꯄꯣꯛꯄꯤ ꯃꯤꯇꯩ ꯈꯨꯜꯒꯤ ꯃꯅꯤꯡ ꯊꯪꯕ ꯁꯔꯨꯛꯇ ꯂꯩꯔꯤꯕ ꯁꯤꯡꯗꯥꯒꯤ ꯈꯨꯠꯂꯥꯏ ꯄꯥꯏꯕ ꯀꯨꯀꯤ ꯃꯤꯂꯤꯇꯦꯟꯠꯁ 70ꯔꯣꯝ ꯀꯨꯝꯊꯔꯛꯄ ꯎꯕꯗ ꯈꯨꯟꯖꯥꯁꯤꯡ ꯄꯥꯈꯠꯅꯗꯨꯅ ꯃꯌꯨꯝ ꯊꯥꯗꯣꯛꯇꯨꯅ ꯆꯦꯟꯅꯈꯤ꯫ ꯄꯥꯎ ꯑꯁꯤ CRPFꯀꯤ ꯀꯥꯡꯕꯨꯅ ꯐꯪꯕꯗꯒꯤ ꯀꯨꯀꯤ ꯃꯤꯂꯤꯇꯦꯟꯠꯁꯤꯡ ꯑꯗꯨ ꯃꯐꯝ ꯑꯗꯨꯗꯒꯤ ꯇꯥꯛꯊꯣꯛꯄꯒꯤ ꯊꯕꯛ ꯆꯠꯊꯈꯤꯕꯗꯒꯤ ꯄꯥꯝꯗꯕ ꯊꯧꯗꯣꯛ ꯑꯃꯠꯇ ꯊꯣꯛꯈꯤꯗꯦ ꯍꯥꯏꯔꯤ ꯍꯥꯏꯅ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯇꯤꯡꯈꯥꯏ ꯈꯨꯂꯦꯟꯗ ꯀꯨꯀꯤ ꯈꯨꯜꯗꯒꯤ ꯉꯁꯤꯁꯨ ꯅꯣꯡꯃꯩ ꯀꯥꯞꯁꯤꯜꯂꯛꯄꯗꯒꯤ ꯂꯧ ꯁꯨꯕ ꯉꯝꯈꯤꯗ꯭ꯔꯦ, ꯀꯣꯝꯕꯤꯡ ꯑꯣꯄꯔꯦꯁꯟ ꯆꯠꯊꯈ꯭ꯔꯦ꯫ ꯉꯔꯥꯡ ꯅꯨꯡꯊꯤꯜ ꯄꯨꯡ 1ꯒ ꯃꯤꯅꯤꯠ 5 ꯃꯇꯝꯗ ꯕꯤꯁꯅꯨꯄꯨꯔ ꯗꯤꯁꯇ꯭ꯔꯤꯛ ꯑꯃꯗꯤ ꯀꯥꯡꯄꯣꯛꯄꯤ ꯗꯤꯁꯇ꯭ꯔꯤꯛꯀ ꯂꯣꯟꯅꯕ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯇꯤꯡꯈꯥꯏ ꯀꯨꯀꯤ ꯈꯨꯜꯗꯒꯤ ꯀꯨꯀꯤ ꯃꯤꯂꯤꯇꯦꯟꯠꯁꯤꯡꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯏꯔꯦꯡꯕꯝ ꯈꯨꯜꯒꯤ ꯃꯅꯨꯡꯗ ꯂꯩꯕ ꯂꯧꯀꯣꯜꯗ ꯂꯩꯕ ꯅꯣꯡꯃꯩ ꯀꯥꯞꯊꯗꯨꯅ ꯂꯥꯟꯗꯥꯔꯛꯈꯤꯕ ꯃꯇꯨꯡꯗ ꯉꯁꯤꯁꯨ ꯑꯃꯨꯛ ꯍꯟꯅ ꯀꯨꯀꯤ ꯃꯤꯂꯤꯇꯦꯟꯠꯁꯤꯡꯅ ꯂꯧꯕꯨꯛꯇ ꯅꯣꯡꯃꯩ ꯀꯥꯞꯁꯤꯜꯂꯛꯇꯨꯅ ꯂꯧ ꯁꯨꯕ ꯈꯨꯟꯖꯥꯁꯤꯡ ꯇꯥꯟꯈꯠꯂꯛꯈ꯭ꯔꯦ꯫ ꯉꯁꯤ ꯑꯌꯨꯛ ꯄꯨꯡ 10 ꯇꯥꯕ ꯃꯇꯝꯗ ꯇꯤꯡꯈꯥꯏ ꯈꯨꯂꯦꯟ ꯁꯒꯣꯜ ꯐꯥꯝ ꯀꯨꯀꯤ ꯈꯨꯜ ꯍꯥꯏꯅ ꯈꯪꯅꯔꯤꯕ ꯃꯐꯝ ꯑꯁꯤꯗꯒꯤ ꯀꯨꯀꯤ ꯃꯤꯂꯤꯇꯦꯟꯠꯁꯤꯡꯅ ꯅꯣꯡꯃꯩ ꯔꯥꯎꯟ ꯀꯌꯥ ꯃꯔꯨꯝ ꯀꯥꯞꯊꯔꯛꯈꯤ꯫ ꯃꯗꯨꯗ ꯁꯦꯟꯇ꯭ꯔꯦꯜ ꯐꯣꯔꯁ ꯑꯃꯁꯨꯡ ꯁ꯭ꯇꯦꯠ ꯁꯦꯀ꯭ꯌꯨꯔꯤꯇꯤ ꯐꯣꯔꯁꯅ ꯍꯟꯗꯨꯅ ꯅꯣꯡꯃꯩ ꯀꯥꯞꯈꯤ꯫ ꯅꯣꯡꯃꯩ ꯀꯥꯞꯅꯕ ꯑꯁꯤꯅ ꯃꯔꯝ ꯑꯣꯏꯗꯨꯅ ꯈꯨꯟꯖꯥꯁꯤꯡ ꯑꯃꯠꯇ ꯂꯧꯕꯨꯛꯇ ꯀꯨꯝꯗꯨꯅ ꯂꯧ ꯈꯥꯎꯕ ꯑꯃꯗꯤ ꯂꯧ ꯌꯩꯕꯒꯤ ꯊꯕꯛ ꯇꯧꯍꯟꯈꯤꯗ꯭ꯔꯦ꯫ ꯁꯦꯀ꯭ꯌꯨꯔꯤꯇꯤ ꯐꯣꯔꯁꯀꯤ ꯃꯥꯏꯀꯩꯗꯒꯤ ꯃꯈꯥ ꯇꯥꯅ ꯀꯣꯝꯕꯤꯡ ꯑꯣꯄꯔꯦꯁꯟ ꯄꯥꯛ ꯁꯟꯅ ꯑꯌꯨꯛ ꯄꯨꯡ 11ꯗꯒꯤ ꯆꯠꯊꯕ ꯍꯧꯈꯤ꯫ ꯅꯨꯡꯊꯤꯜ ꯄꯨꯡ 2 ꯐꯥꯎꯕꯒꯤ ꯃꯅꯨꯡꯗ ꯃꯤꯐꯥ ꯃꯤꯄꯨꯟ ꯑꯃꯗꯤ ꯈꯨꯠꯁꯨ ꯈꯨꯠꯂꯥꯏ ꯐꯒꯠꯄꯒꯤ ꯄꯥꯎꯗꯤ ꯐꯪꯈꯤꯗꯦ꯫ ꯄꯥꯎ ꯑꯁꯤꯅ ꯍꯥꯏ, ꯍꯧꯖꯤꯛ ꯄꯣꯏꯅꯨ ꯂꯧꯔꯣꯛ ꯃꯇꯝ ꯑꯁꯤꯗ ꯕꯤꯁꯅꯨꯄꯨꯔ ꯗꯤꯁꯇ꯭ꯔꯤꯛꯀꯤ ꯆꯤꯡꯌꯥꯒ ꯇꯥꯏꯅꯕ ꯂꯧꯀꯣꯜꯁꯤꯡꯗ ꯂꯧꯃꯤꯁꯤꯡꯅ ꯂꯧꯕꯨꯛꯇ ꯀꯨꯝꯗꯨꯅ ꯂꯧ ꯈꯥꯎꯕ ꯑꯃꯗꯤ ꯌꯩꯕꯒꯤ ꯊꯕꯛ ꯇꯧꯕ ꯉꯝꯗꯅ ꯂꯩꯔꯤ꯫ ꯃꯔꯝ ꯑꯗꯨꯅ ꯍꯥꯏꯔꯤꯕ ꯕꯤꯁꯅꯨꯄꯨꯔ ꯗꯤꯁꯇ꯭ꯔꯤꯛꯀꯤ ꯃꯅꯤꯡ ꯊꯪꯕ ꯆꯤꯡꯁꯥꯡ ꯄꯔꯦꯡ ꯑꯁꯤꯗ ꯕꯪꯀꯔ ꯁꯥꯗꯨꯅ ꯂꯩꯔꯤꯕ ꯀꯨꯀꯤ ꯃꯤꯂꯤꯇꯦꯟꯠꯁꯤꯡ ꯑꯁꯤ ꯃꯅꯤꯄꯨꯔ ꯂꯩꯉꯥꯛꯅ ꯑꯊꯨꯕ ꯃꯇꯝꯗ ꯄꯥꯛ ꯁꯟꯅ ꯀꯣꯝꯕꯤꯡ ꯑꯣꯄꯔꯦꯁꯟ ꯆꯠꯊꯗꯨꯅ ꯇꯥꯛꯊꯣꯛꯄꯤꯌꯨ꯫ ꯃꯗꯨ ꯅꯠꯇ꯭ꯔꯒ ꯃꯇꯤꯛ ꯆꯥꯕ ꯁꯦꯀ꯭ꯌꯨꯔꯤꯇꯤ ꯊꯝꯕꯤꯗꯨꯅ ꯉꯥꯛ ꯁꯦꯟꯕꯒꯤ ꯊꯕꯛ ꯇꯧꯗꯨꯅ ꯂꯧ ꯈꯥꯎꯕ ꯑꯃꯗꯤ ꯂꯧ ꯌꯩꯕ ꯌꯥꯍꯟꯕꯤꯌꯨ ꯍꯥꯏꯅ ꯂꯧꯃꯤꯁꯤꯡꯅ ꯐꯣꯡꯗꯣꯔꯛꯂꯤ꯫ ꯑꯇꯣꯞꯄ ꯄꯥꯎ ꯑꯃꯅ, ꯀꯨꯀꯤ ꯃꯤꯂꯤꯇꯦꯟꯠꯁꯤꯡꯅ ꯅꯣꯡꯃꯩ ꯀꯥꯞꯂꯛꯄꯗꯒꯤ ꯁꯣꯛꯇꯨꯅ ꯂꯩꯀꯠꯅꯔꯤꯕꯁꯤꯡ ꯃꯥꯏ ꯄꯥꯛꯅ ꯑꯣꯄꯔꯦꯁꯟ ꯄꯥꯡꯊꯣꯛꯈ꯭ꯔꯦ꯫ ꯀꯨꯀꯤ ꯈꯨꯠꯂꯥꯏ ꯄꯥꯏꯕꯁꯤꯡꯅ ꯉꯔꯥꯡ ꯏꯝꯐꯥꯜ ꯋꯦꯁꯀꯤ ꯃꯅꯨꯡ ꯆꯟꯕ ꯀꯧꯇ꯭ꯔꯨꯛꯇ ꯑꯇꯠ ꯑꯈꯝ ꯂꯩꯇꯅ ꯅꯣꯡꯃꯩ ꯀꯥꯞꯁꯤꯜꯂꯛꯄꯒꯤ ꯑꯁꯣꯛ ꯑꯄꯟ ꯅꯪꯈꯤꯕ ꯃꯤꯑꯣꯏ ꯃꯥꯄꯟꯃꯛ ꯍꯧꯖꯤꯛ ꯈꯨꯗꯣꯡꯊꯤꯅꯤꯡꯉꯥꯏ ꯑꯣꯏꯗ꯭ꯔꯦ ꯍꯥꯏꯔꯤ꯫ ꯄꯥꯎꯆꯦ ꯑꯁꯤꯅ ꯔꯤꯝꯁ ꯑꯃꯗꯤ ꯔꯥꯖ ꯃꯦꯗꯤꯁꯤꯇꯤꯗꯒꯤ ꯐꯪꯕ ꯄꯥꯎꯒꯤ ꯃꯇꯨꯡ ꯏꯟꯅꯗꯤ, ꯉꯔꯥꯡꯒꯤ ꯊꯧꯗꯣꯛ ꯑꯗꯨꯗ ꯀꯨꯀꯤ ꯈꯨꯠꯂꯥꯏ ꯄꯥꯏꯕꯁꯤꯡꯅ ꯀꯥꯞꯂꯛꯈꯤꯕ ꯅꯣꯡꯃꯩ ꯃꯔꯨꯅ ꯄꯥꯟꯕꯒꯤ ꯔꯤꯝꯁꯀꯤ ICUꯗ ꯂꯩꯀꯠꯅꯔꯛꯈꯤꯕ ꯀꯥꯡꯆꯨꯞ ꯆꯤꯡꯈꯣꯡꯗꯒꯤ ꯂꯥꯏꯁꯣꯟꯕꯝ ꯏꯕꯦꯝꯆꯥ, ꯆꯍꯤ 39 ꯑꯃꯗꯤ ꯈꯨꯔꯥꯏ ꯀꯣꯡꯄꯥꯜ ꯂꯥꯏꯁ꯭ꯔꯝꯗꯒꯤ ꯂꯥꯏꯇꯣꯟꯖꯝ ꯊꯪꯒꯥꯜ ꯃꯩꯇꯩ, ꯆꯍꯤ 24, ꯑꯄꯣꯛꯄ ꯂꯩꯈꯤꯗ꯭ꯔꯕ ꯑꯦꯝ ꯖꯣꯒꯦꯁꯣꯔ ꯃꯩꯇꯩ ꯍꯧꯖꯤꯛ ꯈꯨꯗꯣꯡꯊꯤꯅꯤꯡꯉꯥꯏ ꯑꯣꯏꯗ꯭ꯔꯦ꯫ ꯂꯥꯏꯁꯣꯟꯕꯝ ꯏꯕꯦꯝꯆꯥ ꯉꯔꯥꯡ ꯈꯨꯗꯛꯇ ꯔꯤꯝꯁ ꯍꯣꯁꯄꯤꯇꯥꯜꯗ ꯑꯣꯄꯔꯦꯁꯟ ꯇꯧꯕꯒ ꯂꯣꯏꯅꯅ ꯃꯍꯥꯛꯀꯤ ꯍꯛꯆꯥꯡꯗ ꯂꯩꯔꯝꯕ ꯅꯣꯡꯃꯩ ꯃꯔꯨ ꯂꯧꯊꯣꯛꯈ꯭ꯔꯦ꯫ ꯂꯣꯏꯅꯅ ꯂꯥꯏꯇꯣꯟꯖꯝ ꯊꯪꯒꯥꯜꯒꯤꯁꯨ ꯑꯣꯄꯔꯦꯁꯟ ꯃꯥꯏ ꯄꯥꯛꯅ ꯄꯥꯡꯊꯣꯛꯈꯤꯕꯒ ꯂꯣꯏꯅꯅ ꯃꯈꯣꯏ ꯑꯅꯤꯃꯛꯀꯤ ꯍꯛꯆꯥꯡꯒꯤ ꯐꯤꯕꯝ ꯐꯒꯠꯂꯛꯄꯒ ꯂꯣꯏꯅꯅ ꯈꯨꯗꯣꯡꯊꯤꯅꯤꯡꯉꯥꯏ ꯑꯣꯏꯗ꯭ꯔꯤ ꯍꯥꯏꯔꯤ ꯍꯥꯏꯅ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯃꯨꯁꯂꯤꯝ ꯃꯆꯥ ꯃꯔꯤ ꯂꯨꯄꯥ ꯀ꯭ꯔꯣꯔ 6ꯀꯤ ꯑꯣꯄꯤꯌꯝ ꯀꯦꯖꯤ 36ꯀ ꯀꯣꯟꯅꯅ ꯑꯁꯥꯝꯗ ꯐꯥꯔꯦ꯫ ꯕꯣꯂꯦꯔꯣ ꯀꯥꯔ ꯑꯃꯗ ꯂꯣꯠꯁꯤꯜꯂꯒ ꯄꯨꯗꯨꯅ ꯂꯥꯛꯈꯤꯕ ꯂꯨꯄꯥ ꯀ꯭ꯔꯣꯔ 6 ꯂꯣꯝꯒꯤ ꯃꯃꯜ ꯑꯣꯏꯒꯗꯕ ꯑꯣꯄꯤꯌꯝ ꯀꯦꯖꯤ 30ꯒ ꯀꯣꯟꯅꯅ ꯃꯨꯁꯂꯤꯝ ꯃꯆꯥ ꯃꯔꯤ ꯑꯁꯥꯝꯗꯒꯤ ꯐꯥꯔꯦ ꯍꯥꯏꯔꯤ꯫ ꯑꯦꯖꯦꯟꯁꯤꯒꯤ ꯄꯥꯎꯅ ꯍꯥꯏ, ꯀꯃꯥꯔꯨꯞ ꯄꯨꯂꯤꯁ ꯑꯃꯗꯤ ꯁ꯭ꯄꯦꯁꯦꯜ ꯇꯥꯁ꯭ꯛ ꯐꯣꯔꯁꯀꯤ ꯀꯥꯡꯕꯨꯅ ꯑꯈꯟꯅꯕ ꯄꯥꯎ ꯑꯃ ꯐꯪꯕꯗ ꯑꯁꯥꯝꯒꯤ ꯑꯃꯤꯟꯒꯥꯎ ꯑꯦꯔꯤꯌꯥꯗ ꯃꯅꯤꯄꯨꯔꯔꯣꯝꯗꯒꯤ ꯑꯁꯥꯝꯗ ꯆꯪꯂꯛꯄ ꯒꯥꯔꯤꯁꯤꯡ ꯆꯦꯛ ꯇꯧꯕꯒꯤ ꯊꯕꯛ ꯆꯠꯊꯕꯗ ꯆꯤꯡꯅꯅꯤꯡꯉꯥꯏ ꯑꯣꯏꯕ ꯃꯑꯣꯡꯗ ꯕꯣꯂꯦꯔꯣ ꯄꯤꯀꯞ ꯑꯃ ꯂꯥꯛꯄ ꯎꯕꯗꯒꯤ ꯈꯥꯝꯗꯨꯅ ꯆꯦꯛ ꯇꯧꯕꯗ ꯑꯣꯄꯤꯌꯝꯁꯤꯡ ꯑꯗꯨ ꯐꯒꯠꯄ ꯉꯝꯈꯤꯕꯅꯤ꯫ ꯒꯥꯔꯤ ꯑꯗꯨꯗ ꯇꯣꯡꯗꯨꯅ ꯂꯥꯛꯄ ꯃꯤꯑꯣꯏ ꯃꯔꯤꯁꯨ ꯐꯒꯠꯄ ꯉꯝꯈꯤ꯫ ꯐꯥꯔꯕ ꯃꯤꯑꯣꯏꯁꯤꯡ ꯑꯗꯨꯗꯤ ꯃꯣꯟꯇꯨꯜ ꯑꯂꯤ, ꯑꯥꯏꯖꯨꯜ ꯍꯛ, ꯃꯣꯍꯝꯃꯗ ꯁꯥꯐꯤꯀꯨꯜ ꯑꯂꯤ ꯑꯃꯗꯤ ꯔꯥꯖꯨ ꯑꯂꯤ ꯀꯧꯏ꯫ ꯃꯅꯤꯄꯨꯔꯗꯒꯤꯅꯤ ꯍꯥꯏꯔꯤ꯫ ꯑꯃꯔꯣꯝꯗ, ꯀꯥꯃꯔꯨꯞ ꯄꯨꯂꯤꯁ ꯑꯃꯗꯤ ꯁ꯭ꯄꯦꯁꯦꯜ ꯇꯥꯁ꯭ꯛ ꯐꯣꯔꯁꯅ ꯃꯥꯏ ꯄꯥꯛꯅ ꯀꯅꯤ ꯀꯦꯖꯤ 30 ꯐꯒꯠꯄ ꯉꯝꯈꯤꯕ ꯑꯗꯨ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯒꯤ ꯃꯥꯏꯀꯩꯗꯒꯤ ꯊꯥꯒꯠꯄ ꯐꯣꯡꯗꯣꯛꯈ꯭ꯔꯦ ꯍꯥꯏꯔꯤ꯫ ꯑꯇꯣꯞꯄ ꯄꯥꯎ ꯑꯃꯅ, ꯂꯧ ꯌꯩꯅꯕ ꯃꯦꯆꯤꯟꯅ ꯂꯧꯕꯨꯛꯇꯒꯤ ꯆꯦꯟꯈꯠꯂꯛꯄ ꯂꯩꯈꯣꯝꯅ ꯂꯝꯕꯤ ꯑꯦꯛꯁꯤꯗꯦꯟ ꯊꯣꯛꯅꯕ ꯃꯔꯝ ꯑꯣꯏꯔꯦ꯫ ꯂꯤꯋꯥ ꯄꯣꯏꯅꯨ ꯂꯧꯔꯣꯛ ꯄꯟꯊꯥ ꯌꯧꯔꯛꯄ ꯈꯨꯗꯤꯡꯒꯤ ꯂꯧ ꯌꯩꯅꯕ ꯃꯦꯆꯤꯟ ꯑꯃꯗꯤ ꯐꯧ ꯆꯤꯡꯅꯕ ꯇ꯭ꯔꯦꯛꯇꯔꯒꯤ ꯆꯀꯥꯗ ꯅꯝꯂꯛꯄ ꯂꯩꯈꯣꯝ ꯃꯌꯥꯝꯅ ꯂꯝꯕꯤ ꯁꯣꯔꯣꯛꯇ ꯇꯥꯍꯧꯕꯗꯒꯤ ꯂꯝꯕꯤꯗ ꯒꯥꯔꯤ ꯃꯆꯥ, ꯒꯥꯔꯤ ꯑꯆꯧꯕ ꯑꯃꯗꯤ ꯈꯣꯡꯅ ꯆꯠꯂꯤꯕꯁꯤꯡꯅ ꯈꯨꯗꯣꯡ ꯆꯥꯍꯟꯗꯕꯗ ꯅꯠꯇꯅ ꯑꯦꯛꯁꯤꯗꯦꯟ ꯊꯣꯛꯇꯨꯅ ꯃꯤꯁꯤ ꯃꯤꯅꯥ ꯌꯥꯎꯕ ꯌꯥꯕꯒꯤ ꯐꯤꯕꯝ ꯂꯩꯔꯦ ꯍꯥꯏꯅ ꯂꯝꯗꯤꯡ ꯏꯗꯨꯀꯦꯇꯦꯗ ꯋꯦꯜꯐꯤꯌꯔ ꯑꯦꯁꯣꯁꯤꯌꯦꯁꯟ ꯂꯤꯋꯥ ꯂꯝꯗꯤꯡꯒꯤ ꯄ꯭ꯔꯁꯤꯗꯦꯟ ꯑꯦꯁ ꯑꯣꯖꯤꯅ ꯄ꯭ꯔꯦꯁ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯍꯤꯔꯝ ꯑꯁꯤꯒꯤ ꯃꯇꯥꯡꯗ ꯃꯔꯤ ꯂꯩꯅꯕ ꯗꯤꯄꯥꯔꯠꯃꯦꯟꯠꯅ ꯑꯊꯨꯕ ꯃꯇꯝꯗ ꯊꯕꯛ ꯄꯥꯏꯈꯠꯄꯤꯌꯨ, ꯂꯣꯏꯅꯅ ꯂꯧꯔꯣꯛ ꯃꯇꯝꯗꯇ ꯇ꯭ꯔꯦꯛꯇꯔ ꯁꯤꯖꯤꯟꯅꯗꯨꯅ ꯄꯩꯁꯥ ꯃꯄꯨꯁꯤꯡꯅꯁꯨ ꯂꯧꯕꯨꯛꯇꯒꯤ ꯁꯣꯔꯣꯛ ꯍꯦꯛ ꯇꯥꯔꯛꯄꯗ ꯂꯩꯈꯣꯝ ꯑꯗꯨ ꯂꯧꯊꯣꯛꯄꯤꯌꯨ, ꯀꯔꯤꯒꯨꯝꯕ ꯃꯤꯁꯤ ꯃꯤꯅꯥ ꯌꯥꯎꯔꯕ ꯇ꯭ꯔꯦꯛꯇꯔ ꯃꯄꯨꯒꯤ ꯃꯊꯛꯇ FIR ꯄꯥꯜꯂꯛꯂꯣꯏ ꯍꯥꯏꯅꯤꯡꯉꯥꯏ ꯂꯩꯇꯦ ꯍꯥꯏꯅ ꯊꯧꯕꯥꯜ ꯗꯤꯁꯇ꯭ꯔꯤꯛꯀꯤ ꯃꯅꯨꯡ ꯆꯟꯅ ꯇ꯭ꯔꯦꯛꯇꯔ ꯂꯣꯏꯔꯤꯕ ꯃꯄꯨꯁꯤꯡꯗ ꯂꯤꯋꯥꯒꯤ ꯃꯥꯏꯀꯩꯗꯒꯤ ꯆꯦꯛꯁꯤꯟ ꯋꯥ ꯊꯝꯂꯛꯂꯤ ꯍꯥꯏꯔꯤ꯫ ꯐꯧꯕꯩ ꯃꯩ ꯊꯥꯕꯒꯤ ꯃꯇꯥꯡꯗ ꯂꯤꯋꯥꯅ ꯊꯝꯂꯛꯂꯤꯕ ꯋꯥꯐꯝꯗꯤ, ꯐꯧꯃꯩ ꯊꯝꯗꯨꯅ ꯐꯧ ꯌꯩꯅꯅꯕ ꯊꯝꯕꯁꯤꯡ ꯂꯧꯄꯨꯅ ꯑꯍꯤꯡ ꯂꯦꯛꯇꯨꯅ ꯁꯪꯕꯤꯌꯨ꯫ ꯍꯟꯗꯛꯀꯤ ꯆꯍꯤ ꯑꯁꯤꯃꯗꯤ ꯐꯧꯃꯩ ꯃꯩ ꯊꯥꯈꯤꯗꯅꯕ ꯑꯗꯨꯛꯀꯤ ꯃꯇꯤꯛ ꯆꯦꯛꯁꯤꯟ ꯊꯧꯔꯥꯡ ꯂꯧꯈꯠꯃꯤꯟꯅꯁꯤ꯫ ꯂꯣꯏꯅꯅ ꯂꯅꯥꯏ ꯅꯨꯡꯉꯥꯏꯅꯗꯕꯒꯤꯗꯒꯤ ꯐꯧꯗ ꯇꯥꯏꯅꯒꯨꯝꯁꯤ ꯍꯥꯏꯕ ꯋꯥꯐꯝꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯅꯤꯄꯨꯔ ꯑꯃꯗꯤ ꯏꯟꯗꯤꯌꯥ ꯂꯩꯉꯥꯛ ꯑꯅꯤꯅ ꯁꯥꯟꯅꯔꯤꯕ ꯄꯣꯂꯤꯇꯤꯀꯦꯜ ꯒꯦꯝ ꯈꯨꯗꯛꯇ ꯂꯦꯞꯄꯤꯗꯨꯅ ꯂꯝꯗꯝꯁꯤꯒꯤ ꯍꯥꯟꯅꯗꯒꯤ ꯍꯧꯅ ꯂꯩꯔꯛꯂꯕ ꯐꯤꯕꯝ ꯀꯥꯏꯍꯟꯗꯅꯕ ꯊꯝꯅꯕ ꯍꯣꯠꯅꯕꯤꯌꯨ꯫ ꯑꯦꯃꯦꯛꯁꯀꯣ, All Manipur Ethnical Social Cultural Organisation, ꯑꯦꯃꯦꯛꯁꯀꯣꯅ ꯏꯪ ꯀꯨꯝꯖꯥ 1993ꯗꯒꯤ ꯍꯧꯅ ꯉꯁꯤ ꯐꯥꯎꯕꯗ ꯂꯩꯃꯤꯟꯅꯔꯤꯕ ꯌꯦꯜꯍꯧ ꯐꯨꯔꯨꯞꯁꯤꯡꯕꯨ ꯑꯃꯠꯇ ꯑꯣꯏꯅ ꯄꯨꯟꯁꯤꯟꯕꯒꯤ ꯋꯥꯈꯜꯂꯣꯟꯗ ꯇꯣꯉꯥꯟ ꯇꯣꯉꯥꯟꯕ ꯊꯕꯛ ꯊꯧꯔꯝ ꯀꯌꯥ ꯂꯦꯞꯇꯅ ꯆꯠꯊꯔꯛꯇꯨꯅ ꯂꯥꯛꯂꯤ꯫ ꯑꯗꯨꯕꯨ ꯂꯥꯏꯕꯛ ꯊꯤꯕꯗꯤ ꯃꯦ 3ꯗꯒꯤ ꯊꯣꯛꯂꯛꯈꯤꯕ ꯄꯥꯝꯗꯕ ꯊꯧꯗꯣꯛꯁꯤꯡ ꯑꯁꯤꯅ ꯉꯁꯤ ꯃꯅꯤꯄꯨꯔ ꯃꯤꯌꯥꯝꯗ ꯑꯋꯥꯕ ꯆꯩꯊꯦꯡ ꯀꯌꯥ ꯃꯔꯨꯝ ꯄꯤꯕ ꯈꯛ ꯅꯠꯇꯅ ꯅꯨꯡꯁꯤꯔꯕ ꯏꯄꯥ ꯏꯆꯥ, ꯏꯆꯜ ꯏꯆꯦꯜ ꯑꯃꯗꯤ ꯏꯃꯥꯁꯤꯡ ꯀꯌꯥ ꯃꯔꯨꯝ ꯑꯩꯈꯣꯏꯒꯤ ꯏꯔꯛꯇꯒꯤ ꯁꯦꯠꯇꯨꯅ ꯄꯨꯕꯤꯈ꯭ꯔꯦ꯫ ꯑꯗꯨꯅ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛ ꯑꯅꯤꯅ ꯁꯥꯟꯅꯔꯤꯕ ꯄꯣꯂꯤꯇꯤꯀꯦꯜ ꯒꯦꯝ ꯈꯨꯗꯛꯇ ꯂꯦꯞꯄꯤꯗꯨꯅ ꯂꯝꯗꯝ ꯑꯁꯤꯒꯤ ꯍꯥꯟꯅꯗꯒꯤ ꯍꯧꯅ ꯂꯩꯔꯛꯂꯕ ꯐꯤꯕꯝ ꯀꯥꯏꯍꯟꯗꯅ ꯊꯝꯅꯕ ꯍꯣꯠꯅꯕꯤꯌꯨ ꯍꯥꯏꯅ ꯑꯦꯃꯦꯛꯁꯀꯣꯅ ꯄ꯭ꯔꯦꯁ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯑꯁꯤꯒꯨꯝꯕ ꯊꯧꯗꯣꯛꯁꯤꯡ ꯑꯁꯤꯅ ꯃꯔꯝ ꯑꯣꯏꯔꯒ ꯉꯁꯤꯗꯤ ꯏꯔꯝꯗꯝ ꯑꯁꯤꯗ ꯂꯩꯃꯤꯟꯅꯔꯤꯕ ꯌꯦꯜꯍꯧꯃꯤꯁꯤꯡꯒꯤ ꯃꯔꯛꯇ ꯆꯣꯏꯖꯥꯏꯅꯅ ꯇꯥꯔꯛꯄꯒꯨꯝ ꯇꯧꯔꯤ꯫ ꯑꯣꯏꯍꯜꯂꯛꯂꯤꯕ ꯐꯤꯕꯝꯁꯤꯡ ꯑꯁꯤ ꯉꯁꯤꯗꯤ ꯏꯟꯗꯤꯌꯥ ꯂꯩꯉꯥꯛꯅ ꯍꯥꯟꯅꯗꯒꯤ ꯍꯧꯅ ꯂꯝꯗꯝ ꯑꯁꯤꯗ ꯆꯠꯊꯔꯛꯄ ꯗꯤꯚꯥꯏꯗ ꯑꯦꯟ ꯔꯨꯜ ꯄꯣꯂꯤꯁꯤ ꯑꯗꯨ ꯉꯁꯤꯗꯤ ꯃꯌꯦꯛ ꯁꯦꯡꯂꯛꯂꯤ꯫ ꯃꯅꯤꯄꯨꯔ ꯂꯩꯉꯥꯛꯅꯁꯨ ꯉꯥꯏꯍꯥꯛ ꯉꯥꯏꯍꯥꯛꯀꯤ ꯑꯣꯏꯕ ꯋꯥꯈꯜꯂꯣꯟꯗ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯗ ꯇꯣꯉꯥꯟ ꯇꯣꯉꯥꯟꯕ ꯁ꯭ꯀꯤꯝ ꯈꯔ ꯄꯤꯕꯁꯤꯅꯗꯤ ꯃꯅꯤꯄꯨꯔꯗ ꯁꯣꯂꯨꯁꯟ ꯄꯨꯔꯛꯄ ꯉꯝꯒꯗ꯭ꯔꯥ? ꯃꯁꯤꯒꯤ ꯃꯍꯨꯠꯇ ꯇꯁꯦꯡꯅ ꯂꯝꯗꯝ ꯑꯁꯤꯒꯤ ꯑꯁꯦꯡꯕ ꯑꯆꯨꯝꯕ ꯋꯥꯔꯣꯏꯁꯤꯟ ꯑꯃ ꯄꯨꯔꯛꯅꯕ ꯍꯣꯠꯅꯕꯒ ꯂꯣꯏꯅꯅ ꯔꯤꯂꯤꯐ ꯀꯦꯝꯞꯇ ꯂꯩꯔꯤꯕ ꯏꯆꯤꯜ ꯏꯅꯥꯎ ꯈꯨꯗꯤꯡꯃꯛ ꯃꯥꯒꯤ ꯃꯥꯒꯤ ꯍꯧꯔꯛꯐꯝ ꯑꯣꯏꯔꯤꯕ ꯃꯐꯝꯁꯤꯡꯗ ꯈꯨꯟꯗꯥ ꯂꯩꯇꯥꯅꯕ ꯁꯤꯟꯕꯅ ꯑꯆꯨꯝꯕ ꯋꯥꯌꯦꯜ ꯑꯣꯏꯔꯤ ꯍꯥꯏꯔꯤ꯫ ꯂꯝꯗꯝꯁꯤꯗ ꯂꯩꯔꯤꯕ ꯃꯤꯑꯣꯏꯁꯤꯡ ꯍꯥꯟꯅꯗꯒꯤ ꯍꯧꯅ ꯂꯝꯗꯝ ꯑꯁꯤꯒ ꯆꯥꯟꯅꯕ ꯏꯗꯨꯀꯦꯁꯟ ꯀꯔꯤꯀꯨꯂꯝꯗ ꯀꯝꯃꯨꯅꯤꯇꯤ ꯏꯟꯇꯤꯒ꯭ꯔꯦꯁꯟ ꯑꯣꯏꯕ ꯀꯔꯤꯀꯨꯂꯝ ꯀꯌꯥ ꯍꯥꯞꯆꯤꯟꯗꯨꯅ ꯂꯩꯃꯤꯟꯅꯔꯤꯕ ꯌꯦꯜꯍꯧ ꯐꯨꯔꯨꯞꯁꯤꯡꯕꯨ ꯍꯦꯟꯅ ꯃꯔꯤ ꯆꯦꯠꯁꯤꯟꯅꯅꯕ ꯍꯣꯠꯅꯕꯒꯤ ꯃꯍꯨꯠꯇ ꯁꯦꯟꯇ꯭ꯔꯦꯜ ꯒꯣꯚꯔꯟꯃꯦꯟꯠꯀꯤ ꯌꯥꯀꯥ ꯌꯦꯡꯗꯨꯅ ꯃꯈꯣꯏꯒꯤ ꯑꯣꯏꯕ ꯀꯜꯆꯔ ꯍꯤꯁꯇꯔꯤꯗ ꯌꯧꯍꯟꯗꯨꯅ ꯂꯥꯛꯄꯅ ꯉꯁꯤꯗꯤ ꯈꯨꯟꯅꯥꯏ ꯑꯁꯤꯗ ꯏꯗꯨꯀꯦꯁꯟ ꯋꯤꯄꯟꯁꯀꯤ ꯊꯧꯔꯕ ꯃꯌꯥꯅ ꯂꯝꯗꯝ ꯑꯁꯤꯗ ꯈꯥꯏꯕꯨꯡ ꯈꯥꯏꯕꯨꯡ ꯇꯥꯍꯟꯗꯨꯅ ꯍꯧꯔꯛꯐꯝ ꯈꯪꯗꯕ ꯑꯃꯒꯨꯝ ꯉꯁꯤꯒꯤ ꯃꯤꯔꯣꯜ ꯑꯁꯤꯗ ꯏꯗꯨꯀꯦꯁꯟꯅ ꯈꯨꯗꯣꯜ ꯑꯣꯏꯅ ꯇꯝꯕꯤꯔꯤ꯫ ꯑꯦꯗꯨꯀꯦꯁꯟ ꯗꯤꯄꯥꯔꯠꯃꯦꯟꯠ ꯑꯃꯁꯨꯡ ꯃꯅꯤꯄꯨꯔ ꯂꯩꯉꯥꯛꯅꯁꯨ ꯐꯤꯕꯝꯁꯤꯡ ꯑꯁꯤ ꯀꯨꯞꯅ ꯅꯩꯅꯗꯨꯅ ꯇꯨꯡꯗ ꯂꯥꯛꯀꯗꯧꯔꯤꯕ ꯃꯤꯔꯣꯜꯗ ꯑꯆꯧꯕ ꯈꯨꯗꯣꯜ ꯇꯝꯕꯤꯕ ꯃꯊꯧ ꯇꯥꯔꯛꯂꯤ ꯍꯥꯏꯔꯤ꯫ ꯑꯁꯤꯒꯨꯝꯕ ꯄꯥꯝꯗꯕ ꯊꯧꯗꯣꯛꯁꯤꯡ ꯑꯁꯤꯅ ꯃꯔꯝ ꯑꯣꯏꯔꯒ ꯑꯃꯦꯁꯀꯣꯅ ꯍꯥꯟꯅꯗꯒꯤ ꯍꯧꯅ ꯂꯤꯁꯥꯡꯁꯤꯠꯅ ꯆꯠꯊꯔꯛꯄ ꯑꯩꯈꯣꯏꯒꯤ ꯏꯆꯦ ꯏꯆꯜꯁꯤꯡꯕꯨ ꯅꯨꯡꯁꯤꯕ ꯅꯨꯃꯤꯠ ꯅꯤꯉꯣꯜ ꯆꯥꯛꯀꯧꯕꯒꯤ ꯊꯧꯔꯝ ꯍꯟꯗꯛ ꯆꯍꯤꯒꯤꯗꯤ ꯄꯥꯡꯊꯣꯛꯆꯔꯔꯣꯏ꯫ ꯂꯝꯗꯝ ꯑꯁꯤꯗ ꯅꯤꯉꯣꯜ ꯑꯣꯏꯕꯤꯁꯤꯡꯒꯤ ꯆꯍꯤ ꯑꯃꯒꯤ ꯃꯅꯨꯡꯗ ꯑꯃꯨꯛꯇꯪ ꯂꯥꯛꯄ ꯅꯤꯉꯣꯜ ꯆꯥꯛꯀꯧꯕ ꯂꯥꯛꯄꯗ ꯂꯝꯗꯝ ꯑꯁꯤꯗ ꯂꯩꯔꯤꯕ ꯅꯤꯉꯣꯜ ꯑꯃꯗꯤ ꯂꯝꯗꯝ ꯑꯁꯤꯗꯒꯤ ꯍꯧꯈꯤꯕ ꯃꯄꯥꯟ ꯂꯝꯗ ꯈꯨꯠꯂꯤꯡꯗꯨꯅ ꯇꯥꯈ꯭ꯔꯕ ꯅꯤꯉꯣꯜ ꯑꯣꯏꯕꯤꯁꯤꯡꯗ ꯑꯃꯦꯁꯀꯣꯅ ꯌꯥꯏꯐ ꯄꯥꯎꯖꯦꯜ ꯄꯤꯖꯕꯒ ꯂꯣꯏꯅꯅ ꯑꯃꯨꯛ ꯍꯟꯅ ꯅꯨꯡꯁꯤ ꯆꯥꯟꯅꯕ ꯂꯝꯗꯝ ꯑꯃ ꯑꯣꯏꯍꯟꯅꯅꯕ ꯍꯣꯠꯅꯕ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛ ꯑꯅꯤꯅ ꯁꯥꯟꯅꯔꯤꯕ ꯄꯣꯂꯤꯇꯤꯀꯦꯜ ꯒꯦꯝ ꯈꯨꯗꯛꯇ ꯂꯦꯞꯄꯤꯗꯨꯅ ꯂꯝꯗꯝ ꯑꯁꯤꯒꯤ ꯍꯥꯟꯅꯗꯒꯤ ꯍꯧꯅ ꯂꯩꯔꯛꯂꯕ ꯐꯤꯕꯝ ꯀꯥꯏꯍꯟꯗꯅ ꯊꯝꯅꯕ ꯍꯣꯠꯅꯕꯤꯌꯨ꯫ ꯂꯣꯏꯅꯅ ꯂꯝꯗꯝ ꯑꯁꯤꯒꯤ ꯂꯩꯔꯤꯕ ꯌꯦꯜꯍꯧ ꯐꯨꯔꯨꯞ ꯈꯨꯗꯤꯡꯃꯛꯅꯁꯨ ꯄꯣꯂꯤꯇꯤꯀꯦꯜ ꯒꯦꯝ ꯑꯁꯤꯗꯒꯤ ꯂꯥꯞꯊꯣꯛꯇꯨꯅ ꯑꯩꯈꯣꯏ ꯈꯨꯗꯤꯡꯃꯛ ꯑꯃꯠꯇ ꯑꯣꯏꯅ ꯄꯨꯟꯁꯤꯟꯗꯨꯅ ꯏꯪ ꯇꯞꯄ ꯂꯝꯗꯝ ꯑꯃ ꯑꯣꯏꯍꯜꯂꯁꯤ ꯍꯥꯏꯅꯁꯨ ꯄꯥꯎꯖꯦꯜ ꯄꯤꯔꯛꯂꯤ꯫ ꯑꯇꯣꯞꯄ ꯄꯥꯎ ꯑꯃꯅ, ꯆꯤꯡꯒꯤ ꯗꯤꯁꯇ꯭ꯔꯤꯛ ꯈꯔꯗ ꯆꯥꯡꯌꯦꯡ ꯑꯣꯏꯅ ꯏꯟꯇꯔꯅꯦꯠꯀꯤ ꯑꯊꯤꯡꯕ ꯍꯟꯗꯣꯛꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯂꯝꯗꯝ ꯑꯁꯤꯒꯤ ꯏꯔꯥꯡ ꯂꯩꯇꯕ ꯗꯤꯁꯇ꯭ꯔꯤꯛꯁꯤꯡꯗ ꯍꯧꯖꯤꯛ ꯑꯊꯤꯡꯕ ꯊꯝꯂꯤꯕ ꯏꯟꯇꯔꯅꯦꯠ ꯑꯁꯤ ꯂꯧꯊꯣꯛꯂꯒꯅꯤ ꯍꯥꯏꯅ ꯂꯥꯎꯊꯣꯛꯈꯤꯕꯒꯤ ꯃꯇꯨꯡ ꯏꯟꯅ, ꯆꯥꯡꯌꯦꯡ ꯑꯣꯏꯅ ꯆꯤꯡꯒꯤ ꯗꯤꯁꯇ꯭ꯔꯤꯛ ꯈꯔꯗ ꯆꯥꯡꯌꯦꯡ ꯑꯣꯏꯅ ꯏꯟꯇꯔꯅꯦꯠ ꯍꯥꯡꯕ ꯍꯧꯈ꯭ꯔꯦ꯫ ꯆꯥꯡꯌꯦꯡ ꯑꯣꯏꯅ ꯏꯟꯇꯔꯅꯦꯠ ꯆꯤꯡꯒꯤ ꯗꯤꯁꯇ꯭ꯔꯤꯛꯁꯤꯡ ꯑꯗꯨꯗꯤ ꯎꯈ꯭ꯔꯨꯜ, ꯁꯦꯅꯥꯄꯇꯤ, ꯆꯥꯟꯗꯦꯜ ꯑꯃꯗꯤ ꯇꯃꯦꯡꯂꯣꯡ ꯗꯤꯁꯇ꯭ꯔꯤꯛꯅꯤ꯫ ꯗꯤꯁꯇ꯭ꯔꯤꯛꯁꯤꯡ ꯑꯁꯤꯒꯤ ꯑꯣꯏꯅ ꯏꯟꯇꯔꯅꯦꯠꯀꯤ ꯑꯊꯤꯡꯕ ꯂꯧꯊꯣꯛꯂꯦ ꯍꯥꯏꯅ ꯇ꯭ꯔꯥꯟꯁꯄꯣꯔꯠ, ꯑꯦꯅꯤꯃꯦꯜ ꯍꯁꯕꯦꯟꯗꯔꯤ ꯑꯃꯗꯤ ꯚꯦꯇꯤꯅꯔꯤ ꯃꯤꯅꯤꯁꯇꯔ ꯈꯥꯁꯤꯝ ꯕꯁꯨꯝꯅ ꯉꯔꯥꯡ ꯎꯈ꯭ꯔꯨꯜꯗ ꯄꯥꯡꯊꯣꯛꯄ ꯊꯧꯔꯝ ꯑꯃꯗ ꯂꯥꯎꯊꯣꯛꯈꯤꯕꯅꯤ꯫ ꯂꯥꯎꯊꯣꯛꯈꯤꯕ ꯑꯁꯤꯒꯤ ꯃꯇꯨꯡ ꯏꯟꯅ ꯉꯁꯤꯗꯒꯤ ꯍꯧꯅ ꯃꯊꯛꯇ ꯄꯟꯈ꯭ꯔꯤꯕ ꯆꯤꯡꯒꯤ ꯗꯤꯁꯇ꯭ꯔꯤꯛꯁꯤꯡ ꯑꯁꯤꯗ ꯆꯥꯡꯌꯦꯡ ꯑꯣꯏꯅ ꯃꯍꯧꯁꯥꯒꯨꯝ ꯏꯟꯇꯔꯅꯦꯠꯀꯤ ꯈꯨꯗꯣꯡꯆꯥꯕ ꯐꯪꯍꯟꯈ꯭ꯔꯦ꯫ ꯃꯈꯥ ꯇꯥꯅ ꯏꯟꯇꯔꯅꯦꯠ ꯂꯥꯟꯅ ꯁꯤꯖꯤꯟꯅꯕꯒꯤ ꯋꯥꯊꯣꯛ ꯊꯣꯛꯇ꯭ꯔꯕꯗꯤ ꯑꯇꯩ ꯗꯤꯁꯇ꯭ꯔꯤꯛꯁꯤꯡꯗꯁꯨ ꯏꯟꯇꯔꯅꯦꯠ ꯍꯥꯡꯗꯣꯛꯂꯕ ꯌꯥꯅ ꯂꯩꯔꯤ ꯍꯥꯏꯅ ꯄꯥꯎꯁꯤꯅꯁꯨ ꯃꯈꯥ ꯇꯥꯔꯛꯂꯤ꯫ ꯃꯈꯥ ꯆꯠꯊꯔꯛꯄ ꯑꯣꯏꯅ ꯀꯪꯂꯥ ꯄꯥꯎꯗꯒꯤ ꯑꯇꯣꯞꯄ ꯄꯥꯎ ꯈꯔꯅ ꯑꯃꯨꯛ, ꯃꯍꯧꯁꯥꯗꯒꯤ ꯂꯩꯍꯥꯎ ꯂꯩꯖꯕ ꯂꯝꯁꯤꯡꯗ ꯄꯣꯄꯤ ꯊꯥꯗꯨꯅ ꯃꯥꯡꯍꯜꯂꯤꯕ ꯑꯁꯤꯗꯒꯤ ꯀꯣꯛꯅꯅꯕ ꯑꯇꯣꯞꯄ ꯃꯍꯩ ꯃꯔꯣꯡ ꯊꯥꯁꯤ, ꯀꯦ ꯒꯣꯕꯤꯟꯗꯥꯁ꯫ ꯃꯅꯤꯄꯨꯔꯒꯤ ꯃꯍꯧꯁꯥꯗꯒꯤ ꯂꯩꯍꯥꯎ ꯐꯖꯅ ꯂꯩꯕ ꯃꯐꯝꯁꯤꯡ ꯄꯣꯄꯤ ꯄꯥꯝꯕꯤ ꯊꯥꯗꯨꯅ ꯂꯩꯕꯥꯛ ꯂꯩꯍꯥꯎ ꯃꯥꯡꯍꯜꯂꯤꯕꯁꯤ ꯀꯣꯛꯅꯕ ꯆꯤꯐ ꯃꯤꯅꯤꯁꯇꯔꯒꯤ ꯄꯥꯎꯇꯥꯛ ꯃꯇꯨꯡ ꯏꯟꯅ ꯄꯣꯄꯤ ꯊꯥꯔꯤꯕꯁꯤꯡꯅ ꯑꯇꯣꯞꯄ ꯃꯍꯩ ꯃꯔꯣꯡ ꯊꯥꯅꯕ ꯍꯣꯠꯅꯁꯤ꯫ ꯍꯧꯖꯤꯛ ꯑꯣꯏꯔꯤꯕ ꯏꯔꯥꯡ ꯑꯁꯤꯗ ꯇꯨꯡꯒꯤ ꯌꯦꯡꯂꯒ ꯃꯇꯝ ꯃꯇꯝꯒꯤ ꯑꯣꯏꯕ ꯁꯦꯟꯊꯣꯛ ꯂꯩꯕ ꯃꯍꯩ ꯃꯔꯣꯡ ꯊꯥꯁꯤ ꯍꯥꯏꯅ ꯃꯅꯤꯄꯨꯔ ꯂꯩꯉꯥꯛꯀꯤ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ ꯋꯥꯐꯝ ꯑꯁꯤ ꯉꯁꯤ ꯅꯨꯡꯊꯤꯜ ꯆꯤꯐ ꯃꯤꯅꯤꯁꯇꯔ ꯁꯦꯀ꯭ꯔꯦꯇꯔꯤꯌꯦꯠ ꯗꯔꯕꯥꯔ ꯍꯣꯜꯗ ꯂꯩꯉꯥꯛꯀꯤ Department of Horticulture and Soil Conservationꯒꯤ ꯃꯈꯥꯗ National Mission for Integrated Development of Horticulture, MIDH ꯄ꯭ꯔꯣꯒ꯭ꯔꯥꯝꯒꯤ ꯂꯧꯃꯤꯁꯤꯡꯗ ꯅꯤꯡꯊꯝ ꯃꯍꯩ ꯃꯔꯣꯡ ꯗꯤꯁꯇ꯭ꯔꯤꯛ ꯃꯔꯤꯗ ꯌꯦꯟꯊꯣꯛꯄꯒꯤ ꯊꯧꯔꯝꯗ ꯐꯣꯡꯗꯣꯛꯈꯤꯕꯅꯤ꯫ ꯉꯁꯤ ꯗꯤꯁꯇ꯭ꯔꯤꯛ ꯃꯔꯤ, ꯏꯝꯐꯥꯜ ꯏꯁ, ꯋꯦꯁ, ꯊꯧꯕꯥꯜ ꯑꯃꯁꯨꯡ ꯕꯤꯁꯅꯨꯄꯨꯔꯒꯤ ꯈꯟꯒꯠꯂꯕ ꯐꯥꯔꯃꯔꯁꯤꯡꯗ ꯇꯤꯜꯍꯧ, ꯍꯤꯡꯒꯣꯜꯗ ꯊꯥꯕ ꯃꯔꯨ ꯃꯔꯥꯡꯁꯤꯡ, ꯀꯣꯕꯤ, ꯕ꯭ꯔꯣꯀꯣꯂꯤ, ꯈꯣꯜꯈꯣꯜ, ꯀꯣꯂꯤꯐ꯭ꯂꯥꯋꯔ, ꯇꯣꯃꯦꯇꯣ ꯑꯃꯗꯤ ꯃꯔꯨ ꯃꯔꯥꯡ ꯌꯦꯟꯊꯣꯛꯄꯒꯤ ꯊꯧꯔꯝꯗ ꯆꯤꯐ ꯑꯣꯏꯅ ꯁꯔꯨꯛ ꯌꯥꯔꯗꯨꯅ ꯃꯤꯅꯤꯁꯇꯔ ꯒꯣꯕꯤꯟꯗꯥꯁꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯂꯩꯉꯥꯛ ꯑꯁꯤꯅ ꯂꯩꯍꯥꯎ ꯌꯥꯝꯅ ꯐꯕ ꯂꯝꯗꯝ ꯑꯁꯤꯒꯤ ꯆꯥꯟꯅꯕ ꯃꯍꯩ ꯃꯔꯣꯡ ꯊꯥꯅꯕꯒꯤ ꯊꯧꯔꯥꯡ ꯄꯥꯏꯈꯠꯂꯤꯕ ꯑꯁꯤ ꯁ꯭ꯇꯦꯠ ꯑꯁꯤꯒꯤ ꯏꯀꯣꯅꯣꯃꯤꯛ ꯗꯤꯕꯂꯞꯃꯦꯟꯠ ꯍꯦꯟꯅ ꯆꯥꯎꯈꯠꯅꯕ ꯃꯤꯠꯌꯦꯡ ꯊꯝꯃꯤ ꯍꯥꯏꯈꯤ꯫ ꯉꯁꯤꯒꯤ ꯅꯤꯡꯊꯝ ꯃꯔꯨ ꯃꯔꯥꯡ ꯌꯦꯟꯊꯣꯛꯄꯒꯤ ꯊꯧꯔꯝ ꯑꯗꯨꯗ MLA L Rameshwor, Kh Ibomcha, doctor U Deben, ꯂꯩꯉꯥꯛꯀꯤ ꯇꯣꯉꯥꯟ ꯇꯣꯉꯥꯟꯕ ꯀꯣꯔꯄꯣꯔꯦꯁꯟꯁꯤꯡꯒꯤ ꯆꯤꯌꯔꯃꯦꯟꯁꯤꯡ, ꯍꯣꯔꯇꯤꯀꯜꯆꯔ ꯗꯤꯄꯥꯔꯠꯃꯦꯟꯠꯀꯤ ꯑꯣꯐꯤꯁꯤꯌꯦꯜꯁꯤꯡꯁꯨ ꯁꯔꯨꯛ ꯌꯥꯈꯤ꯫ ꯑꯃꯔꯣꯝꯗꯅ, ꯍꯌꯦꯡ ꯈꯣꯡꯕꯥꯜ ꯎꯐꯣꯡ ꯌꯨꯝꯐꯝꯗ ꯌꯦꯜꯍꯧ ꯐꯨꯔꯨꯞ ꯑꯃ ꯑꯣꯏꯔꯤꯕ ꯀꯕꯨꯏꯒꯤ ꯂꯣꯏꯁꯪ ꯑꯃ ꯍꯥꯡꯗꯣꯛꯈ꯭ꯔꯦ꯫ ꯉꯁꯤ ꯂꯥꯏꯅꯤꯡꯊꯧ ꯁꯅꯥꯃꯍꯤ ꯍꯌꯦꯡ ꯈꯣꯡꯕꯥꯜ ꯎꯐꯣꯡ ꯌꯨꯝꯐꯝꯗ ꯉꯁꯤ ꯌꯦꯜꯍꯧ ꯐꯨꯔꯨꯞ ꯑꯃ ꯑꯣꯏꯔꯤꯕ ꯀꯕꯨꯏꯒꯤ ꯂꯣꯏꯁꯪ ꯑꯃ ꯍꯥꯡꯗꯣꯛꯈ꯭ꯔꯦ꯫ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯚꯥꯏꯁ ꯄ꯭ꯔꯁꯤꯗꯦꯟꯠ ꯕꯤꯗ꯭ꯌꯥꯄꯇꯤ ꯁꯦꯟꯖꯝ ꯑꯃꯗꯤ ꯀꯕꯨꯏ ꯀꯁꯇꯃꯔꯤ ꯀꯥꯎꯟꯁꯤꯜꯒꯤ ꯄ꯭ꯔꯁꯤꯗꯦꯟꯠ ꯀꯥꯝꯁꯣꯟ ꯒꯥꯒꯨꯡꯃꯩ ꯑꯅꯤꯅ ꯌꯥꯅꯆꯦꯔꯣꯜ ꯑꯃꯁꯨ ꯈꯨꯌꯦꯛ ꯄꯤꯅꯈꯤ꯫ ꯈꯨꯌꯦꯛ ꯄꯤꯅꯈꯤꯕ ꯑꯃꯗꯤ ꯀꯕꯨꯏ ꯂꯣꯏꯁꯪ ꯍꯥꯡꯗꯣꯛꯈꯤꯕ ꯑꯗꯨꯗ ꯀꯕꯨꯏ ꯀꯁꯇꯃꯔꯤꯒꯤ ꯄꯕ꯭ꯂꯤꯁꯤꯇꯤ ꯑꯦꯟ ꯏꯟꯐꯣꯔꯃꯦꯁꯟ ꯁꯦꯀ꯭ꯔꯦꯇꯔꯤ ꯃꯔꯤꯡꯃꯩ ꯃꯀꯨꯅꯤꯡ ꯀꯕꯨꯏꯅ ꯐꯣꯡꯗꯣꯛꯈꯤꯕꯗ, ꯂꯥꯏꯅꯤꯡꯊꯧ ꯁꯅꯥꯃꯍꯤ ꯇꯦꯝꯄꯜ ꯕꯣꯔꯗꯇ ꯀꯕꯨꯏ ꯂꯣꯏꯁꯪ ꯑꯃ ꯍꯥꯡꯗꯣꯛꯄꯁꯤꯅ ꯂꯝꯗꯝ ꯑꯁꯤꯗ ꯈꯨꯟꯗꯥꯃꯤꯟꯅꯔꯤꯕ ꯂꯥꯏꯅꯤꯡꯊꯧ ꯁꯅꯥꯃꯍꯤ ꯂꯥꯏꯅꯤꯡ ꯆꯠꯆꯕ ꯌꯦꯜꯍꯧꯃꯤꯁꯤꯡ ꯑꯃꯠꯇ ꯑꯣꯏꯅ ꯄꯨꯟꯁꯤꯟꯗꯨꯅ ꯍꯦꯟꯅ ꯅꯨꯡꯁꯤ ꯆꯥꯟꯅꯕ ꯍꯦꯟꯒꯠꯂꯛꯀꯅꯤ꯫ ꯉꯁꯤꯒꯤ ꯅꯨꯃꯤꯠ ꯑꯁꯤꯗꯒꯤ ꯂꯥꯏꯅꯤꯡꯊꯧ ꯁꯅꯥꯃꯍꯤ ꯂꯥꯏꯅꯤꯡ ꯆꯠꯆꯕ ꯑꯇꯣꯞꯄ ꯌꯦꯛ ꯁꯂꯥꯏ ꯇꯔꯦꯠ ꯂꯩꯕꯁꯤꯡꯒꯤ ꯑꯣꯏꯕ ꯂꯣꯏꯁꯪꯁꯨ ꯃꯈꯥ ꯇꯥꯅ ꯁꯅꯥꯃꯍꯤ ꯇꯦꯝꯄꯜ ꯕꯣꯔꯗꯅ ꯑꯌꯥꯕ ꯄꯤꯔꯕꯅꯤꯅ, ꯌꯦꯜꯍꯧ ꯃꯤꯑꯣꯏꯁꯤꯡ ꯑꯃꯠꯇ ꯑꯣꯏꯅ ꯄꯨꯟꯁꯤꯟꯗꯨꯅ ꯃꯤꯇꯣꯞꯁꯤꯡ ꯆꯪꯂꯛꯄ ꯊꯤꯡꯗꯨꯅ ꯏꯪ ꯇꯞꯄ ꯂꯝꯗꯝ ꯑꯣꯏꯕ ꯉꯝꯅꯕ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯜ ꯁꯤꯗꯕꯤ ꯑꯅꯤꯅ ꯊꯧꯖꯥꯜ ꯄꯤꯕꯤꯕ ꯑꯣꯏꯔꯁꯅꯨ ꯍꯥꯏꯈꯤ꯫ ꯉꯁꯤꯒꯤ ꯊꯧꯔꯝ ꯑꯁꯤꯗ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯃꯦꯝꯕꯔ ꯁꯦꯀ꯭ꯔꯦꯇꯔꯤ L ꯁꯤꯕꯗꯠꯇ ꯂꯨꯋꯥꯡꯅ ꯐꯣꯡꯗꯣꯛꯈꯤꯕꯗ, ꯃꯃꯥꯡ ꯆꯍꯤꯗꯒꯤ ꯂꯥꯏꯅꯤꯡꯊꯧ ꯁꯅꯥꯃꯍꯤ ꯇꯦꯝꯄꯜ ꯕꯣꯔꯗꯅ ꯄꯥꯡꯊꯣꯛꯇꯨꯅ ꯂꯥꯛꯄ ꯄꯣꯛꯄꯗꯒꯤ ꯁꯤꯕ ꯐꯥꯎꯕꯒꯤ ꯑꯩꯈꯣꯏꯒꯤ ꯏꯄꯥ ꯏꯄꯨꯁꯤꯡꯅ ꯆꯠꯊꯔꯛꯄ ꯊꯧꯔꯝꯁꯤꯡꯒꯤ ꯃꯤꯈꯜꯁꯤꯡꯒꯤ ꯃꯇꯥꯡꯗ ꯅꯨꯃꯤꯠ 15ꯅꯤ ꯆꯠꯊꯔꯛꯄ ꯋꯥꯔꯛꯁꯣꯞ ꯑꯗꯨ ꯅꯕꯦꯝꯕꯔ 11ꯗ ꯃꯅꯤꯄꯨꯔꯒꯤ ꯒꯣꯚꯔꯅꯔ ꯑꯅꯨꯁꯨꯏꯌꯥ ꯎꯏꯀꯦꯅ ꯍꯧꯗꯣꯛꯀꯗꯧꯔꯤꯕ ꯋꯥꯔꯛꯁꯣꯞ ꯑꯁꯤꯗꯁꯨ ꯀꯕꯨꯏꯁꯤꯡꯒꯤ ꯑꯈꯪ ꯑꯍꯩ ꯀꯌꯥꯅꯁꯨ ꯃꯩꯍꯧꯔꯣꯜꯗꯒꯤ ꯂꯩꯔꯛꯂꯕ ꯀꯕꯨꯏꯁꯤꯡꯅ ꯂꯧꯔꯛꯄ ꯊꯧꯗꯥꯡꯁꯤꯡ ꯌꯥꯎꯅ ꯋꯥꯐꯝ ꯀꯌꯥ ꯐꯣꯡꯗꯣꯛꯀꯗꯧꯔꯤ ꯍꯥꯏꯈꯤꯅ ꯄꯥꯎꯁꯤꯗꯁꯨ ꯃꯈꯥ ꯇꯥꯅ ꯄꯜꯂꯛꯂꯤ꯫ ꯑꯇꯣꯞꯄ ꯄꯥꯎ ꯑꯃꯅ, ꯋꯥꯡꯈꯩ ꯀꯦꯟꯗ꯭ꯔ ꯃꯤꯌꯥꯝꯒꯤ ꯆꯦꯡ ꯄꯨꯔꯛꯄꯗ ꯅꯣꯡꯃꯩꯅ ꯀꯥꯞꯁꯤꯜꯂꯛꯄꯕꯨ ꯌꯥꯅꯤꯡꯗꯕ ꯐꯣꯡꯗꯣꯛꯇꯨꯅ ꯋꯥꯀꯠ ꯃꯤꯐꯝ ꯐꯝꯈ꯭ꯔꯦ꯫ ꯋꯥꯡꯈꯩ ꯀꯦꯟꯗ꯭ꯔ ꯃꯤꯌꯥꯝꯒꯤ ꯄꯤꯅꯕ ꯆꯦꯡ ꯄꯨꯔꯛꯄꯗ ꯅꯣꯡꯃꯩ ꯀꯥꯞꯁꯤꯜꯂꯝꯕꯕꯨ ꯌꯥꯅꯤꯡꯗꯕ ꯐꯣꯡꯗꯣꯛꯇꯨꯅ ꯉꯁꯤ ꯁꯣꯏꯕꯝ ꯂꯩꯀꯥꯏ ꯋꯥꯡꯈꯩ ꯈꯨꯅꯧ ꯀꯝꯃꯨꯅꯤꯇꯤ ꯍꯣꯜꯗ ꯋꯥꯀꯠ ꯃꯤꯐꯝ ꯄꯥꯡꯊꯣꯛꯈ꯭ꯔꯦ꯫ ꯅꯣꯡꯃꯩ ꯀꯥꯞꯁꯤꯜꯂꯝꯕ ꯌꯥꯅꯤꯡꯗꯦ, ꯃꯤꯆꯝꯗ ꯑꯀꯤ ꯑꯈꯪ ꯄꯤꯕ ꯊꯕꯛ ꯑꯃꯠꯇ ꯆꯠꯊꯕꯤꯒꯅꯨ ꯍꯥꯏꯅ ꯊꯥꯕ ꯄ꯭ꯂꯦꯀꯥꯔꯗꯁꯤꯡ ꯄꯥꯏꯗꯨꯅ ꯆꯠꯊꯈꯤꯕ ꯋꯥꯀꯠ ꯃꯤꯐꯝ ꯑꯗꯨꯗ ꯀꯦꯟꯗ꯭ꯔ ꯑꯁꯤꯗ ꯂꯩꯔꯤꯕ ꯃꯩꯇꯩ ꯃꯨꯁꯂꯤꯝꯒꯤ ꯃꯤꯌꯥꯝ ꯁꯔꯨꯛ ꯌꯥꯈꯤ꯫ ꯋꯥꯀꯠ ꯃꯤꯐꯝ ꯑꯗꯨꯒ ꯃꯔꯤ ꯂꯩꯅꯅ ꯄꯤꯁ ꯀꯃꯤꯇꯤ ꯋꯥꯡꯈꯩꯒꯤ ꯑꯦꯗꯚꯥꯏꯖꯔ ꯍꯥꯖꯤ ꯑꯔꯥꯐꯠꯅ ꯐꯣꯡꯗꯣꯛꯈꯤꯕꯗ, ꯉꯔꯥꯡ ꯀꯦꯟꯗ꯭ꯔ ꯑꯁꯤꯒꯤ ꯃꯤꯌꯥꯝꯒꯤ ꯄꯤꯅꯕ ꯆꯦꯡ ꯄꯨꯗꯨꯅ ꯂꯥꯛꯄ ꯒꯥꯔꯤ ꯗ꯭ꯔꯥꯏꯚꯔꯅ ꯃꯁꯛ ꯈꯪꯗꯕ ꯃꯤꯑꯣꯏ ꯈꯔ ꯃꯦꯔꯤ ꯂꯩꯔꯛꯇ ꯅꯣꯡꯃꯩ ꯃꯔꯨ ꯑꯃ ꯀꯥꯞꯁꯤꯟꯗꯨꯅ ꯑꯀꯤ ꯑꯈꯪ ꯄꯤꯔꯝꯕꯒ ꯂꯣꯏꯅꯅ ꯗ꯭ꯔꯥꯏꯚꯔ ꯑꯗꯨꯒꯤ ꯃꯣꯕꯥꯏꯜ ꯐꯣꯟꯁꯨ ꯄꯨꯔꯒ ꯆꯠꯈ꯭ꯔꯦ꯫ ꯉꯁꯤ ꯐꯥꯎꯕꯗ ꯀꯦꯟꯗ꯭ꯔ ꯑꯁꯤꯒꯤ ꯃꯤꯌꯥꯝꯅ ꯂꯝꯗꯝ ꯑꯁꯤꯗ ꯊꯣꯛꯂꯤꯕ ꯏꯔꯥꯡ ꯑꯁꯤꯗ ꯆꯥꯎꯅ ꯁꯔꯨꯛ ꯌꯥꯗꯨꯅ ꯂꯥꯛꯂꯤ꯫ ꯀꯦꯟꯗ꯭ꯔ ꯑꯁꯤꯒꯤ ꯌꯨꯝꯊꯣꯡ ꯈꯨꯗꯤꯡꯗꯒꯤ ꯑꯉꯝꯕ ꯁꯦꯜ ꯑꯃꯗꯤ ꯆꯦꯡꯅꯆꯤꯡꯕꯁꯤꯡ ꯈꯥꯏꯒꯠꯅꯗꯨꯅ ꯔꯤꯂꯤꯐ ꯀꯦꯝꯞꯁꯤꯡꯗ ꯃꯇꯦꯡ ꯄꯥꯡꯗꯨꯅꯁꯨ ꯂꯥꯛꯂꯤ꯫ ꯀꯦꯟꯗ꯭ꯔ ꯑꯁꯤꯗ ꯊꯥ 3 ꯍꯦꯟꯅ ꯆꯦꯡ ꯐꯪꯗꯅ ꯂꯩꯔꯛꯂꯤ ꯍꯥꯏꯔꯗꯨꯅ ꯍꯤꯔꯝ ꯑꯁꯤꯗ ꯂꯩꯉꯥꯛꯀꯤ ꯃꯔꯤ ꯂꯩꯅꯕꯁꯤꯡꯒꯤ ꯃꯤꯠꯌꯦꯡ ꯆꯪꯍꯟꯅꯤꯡꯏ ꯍꯥꯏꯈꯤ ꯍꯥꯏꯅ ꯄꯥꯎꯁꯤꯗꯁꯨ ꯄꯜꯂꯛꯂꯤ꯫ ꯂꯣꯏꯁꯤꯜꯂꯛꯄ ꯑꯣꯏꯅ ꯑꯇꯦꯟꯕ ꯄꯥꯎ ꯈꯔꯅ, FCSꯀꯤ ꯀꯣꯟꯇ꯭ꯔꯦꯛꯇꯔ ꯑꯃꯒꯤ ꯌꯨꯝꯗ ꯅꯣꯡꯃꯩ ꯀꯥꯞꯁꯤꯜꯂꯝꯂꯦ꯫ ꯉꯔꯥꯡ ꯅꯨꯡꯊꯤꯜ ꯄꯨꯡ 4:30ꯔꯣꯝ ꯇꯥꯕꯗ ꯅꯝꯕꯣꯜ ꯄꯨꯂꯤꯁꯀꯤ ꯃꯅꯨꯡ ꯆꯟꯕ ꯃꯥꯂꯣꯝ ꯇꯨꯂꯤꯍꯜ ꯑꯋꯥꯡ ꯂꯩꯀꯥꯏꯗ ꯂꯩꯕ FCSꯀꯤ ꯀꯣꯟꯇ꯭ꯔꯦꯛꯇꯔ ꯑꯣꯏꯕ ꯁꯣꯏꯕꯝ ꯄ꯭ꯔꯦꯝ ꯀꯨꯃꯥꯔ ꯑꯄꯣꯛꯄ ꯂꯩꯈꯤꯗ꯭ꯔꯕ ꯇꯣꯝꯆꯧꯒꯤ ꯌꯨꯝꯗ ꯁꯛꯈꯪꯗꯕꯁꯤꯡꯅ ꯅꯣꯡꯃꯩ ꯔꯥꯎꯟ ꯀꯌꯥ ꯀꯥꯞꯁꯤꯜꯂꯝꯗꯨꯅ ꯑꯦꯇꯦꯛ ꯇꯧꯔꯝꯂꯦ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ ꯃꯐꯝ ꯑꯗꯨꯗ ꯃꯃꯥꯏ ꯃꯃꯤꯠ ꯈꯨꯝꯕ ꯅꯣꯡꯃꯩ ꯃꯆꯥ ꯄꯥꯏꯕ ꯃꯣꯇꯣꯔ ꯕꯥꯏꯛ ꯇꯣꯡꯗꯨꯅ ꯂꯥꯛꯄ ꯃꯤꯑꯣꯏ ꯑꯅꯤꯅ ꯁꯣꯏꯕꯝ ꯄ꯭ꯔꯦꯝ ꯀꯨꯃꯥꯔꯒꯤ ꯌꯨꯝꯗ ꯆꯪꯂꯛꯂꯒ ꯅꯣꯡꯃꯩ ꯔꯥꯎꯟ ꯃꯔꯤ ꯃꯉꯥ ꯀꯥꯞꯁꯤꯜꯂꯝꯈꯤꯕꯅꯤ꯫ ꯁꯛꯈꯪꯗꯕꯁꯤꯡꯅ ꯅꯣꯡꯃꯩ ꯀꯥꯞꯁꯤꯜꯂꯝꯕ ꯑꯗꯨꯗ ꯊꯣꯡ ꯑꯃꯗꯤ ꯊꯣꯡꯅꯥꯎꯒꯤ ꯁꯔꯨꯛꯁꯤꯡꯗ ꯄꯥꯟꯈꯤꯕꯒ ꯂꯣꯏꯅꯅ ꯂꯥꯏꯕꯛ ꯐꯕꯗꯒꯤ ꯑꯁꯣꯏ ꯑꯉꯥꯝꯗꯤ ꯌꯥꯎꯈꯤꯗꯦ ꯍꯥꯏꯔꯤ꯫ ꯊꯧꯗꯣꯛ ꯊꯣꯛꯐꯝꯗ ꯅꯝꯕꯣꯜ ꯄꯨꯂꯤꯁꯀꯤ ꯇꯤꯝ ꯑꯃ ꯂꯥꯛꯇꯨꯅ ꯌꯦꯡꯁꯤꯟꯈꯤꯕꯒ ꯂꯣꯏꯅꯅ ꯊꯤꯖꯤꯟ ꯍꯨꯝꯖꯤꯟꯕꯒꯤ ꯊꯕꯛ ꯆꯠꯊꯈ꯭ꯔꯦ꯫ ꯃꯐꯝ ꯑꯗꯨꯗꯒꯤ ꯄꯨꯂꯤꯁꯅ 9mmꯒꯤ ꯀꯥꯞꯊꯣꯛꯈ꯭ꯔꯕ ꯅꯣꯡꯃꯩ ꯃꯔꯨ ꯃꯉꯥ ꯐꯪꯉꯤ꯫ ꯊꯧꯗꯣꯛ ꯑꯗꯨ ꯀꯅꯥꯅ ꯀꯔꯤꯒꯤꯗꯃꯛ ꯆꯠꯊꯔꯝꯕꯅꯣ ꯍꯥꯏꯕ ꯍꯧꯖꯤꯛ ꯐꯥꯎꯕꯒꯤ ꯑꯣꯏꯅ ꯆꯞ ꯆꯥꯅ ꯈꯪꯕ ꯉꯝꯗ꯭ꯔꯤ ꯍꯥꯏꯔꯤ꯫ ꯇꯦꯟꯇꯛꯅ ꯑꯇꯣꯞꯄ ꯄꯥꯎ ꯑꯃꯅ, ꯏꯃꯨꯡ ꯃꯅꯨꯡꯒꯤ ꯑꯋꯥꯕ ꯌꯦꯡꯕꯤꯗꯨꯅ ꯑꯉꯥꯡ ꯑꯅꯤꯕꯨ ꯇꯦꯛꯇ ꯀꯥꯏꯗꯅ ꯊꯥꯗꯣꯛꯄꯤꯔꯛꯎ꯫ ꯍꯧꯈꯤꯕ ꯇꯥꯡ 5ꯗ ꯑꯋꯥꯡ ꯁꯦꯛꯃꯥꯏꯗ ꯆꯠꯈꯤꯕꯗꯒꯤ ꯍꯧꯖꯤꯛ ꯐꯥꯎꯕ ꯊꯤꯕ ꯈꯪꯗꯅ ꯂꯩꯔꯤꯕ ꯑꯉꯥꯡ ꯑꯅꯤ ꯃꯥꯏꯕꯝ ꯑꯕꯤꯅꯥꯁ ꯑꯦꯂꯥꯏꯁ ꯈꯥꯕ ꯑꯃꯁꯨꯡ ꯅꯤꯡꯊꯧꯖꯝ ꯑꯦꯟꯊꯣꯅꯤ ꯑꯦꯂꯥꯏꯁ ꯇꯣꯝꯕ ꯑꯁꯤ ꯀꯅꯥꯒꯨꯝꯕ ꯀꯥꯡꯂꯨꯞ ꯑꯃꯒꯤ ꯃꯤꯑꯣꯏꯁꯤꯡꯅ ꯐꯥꯖꯤꯟꯕ ꯇꯥꯔꯕꯁꯨ ꯅꯧꯔꯤꯕ ꯃꯍꯩꯔꯣꯏ ꯉꯥꯛꯇꯅꯤ ꯈꯟꯕꯤꯗꯨꯅ ꯏꯃꯨꯡ ꯃꯅꯨꯡꯒꯤ ꯑꯋꯥꯕ ꯑꯃꯗꯤ ꯃꯤꯅꯨꯡꯁꯤ ꯌꯦꯡꯕꯤꯗꯨꯅ ꯊꯥꯗꯣꯛꯄꯤꯔꯛꯎ ꯍꯥꯏꯅ Parents Guardians Association Don Bosco High School ꯂꯥꯡꯖꯤꯡꯒꯤ president ꯅꯤꯡꯊꯧꯖꯝ ꯍꯦꯃꯆꯟꯗ꯭ꯔꯅ ꯐꯣꯡꯗꯣꯛꯈ꯭ꯔꯦ꯫ ꯉꯁꯤ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯃꯍꯥꯛꯅ ꯃꯈꯥ ꯇꯥꯅ ꯍꯥꯏ, ꯃꯍꯩꯔꯣꯏꯁꯤꯡꯗ ꯀꯤꯍꯟ ꯈꯪꯍꯟꯕ, ꯐꯥꯕ ꯄꯨꯟꯕ, ꯈꯨꯠ ꯊꯥꯕꯅꯆꯤꯡꯕ ꯇꯧꯕꯤꯒꯅꯨ꯫ ꯃꯈꯣꯏꯁꯤꯡꯕꯨ ꯇꯨꯡꯒꯤ ꯌꯨꯝꯕꯤ ꯑꯣꯏꯅ ꯎꯕꯤꯌꯨ ꯍꯥꯏꯅꯁꯨ ꯐꯣꯡꯗꯣꯛꯈꯤ꯫ ꯂꯣꯏꯁꯤꯜꯂꯛꯄ ꯑꯣꯏꯅ ꯄꯥꯟꯗꯝ ꯄꯥꯎꯆꯦꯗꯒꯤ ꯃꯔꯨꯑꯣꯏꯕ ꯄꯥꯎ ꯑꯃꯅ, ꯂꯥꯟ ꯑꯁꯤ ꯄꯣꯄꯤ ꯊꯥꯕ ꯊꯤꯡꯂꯨꯕ ꯑꯃꯗꯤ ꯅꯥꯔꯀꯣ ꯇꯦꯔꯣꯔꯤꯁꯠꯁꯤꯡꯒꯤ ꯂꯝꯕꯤ ꯀꯛꯂꯨꯕꯗꯒꯤꯅꯤ, ꯃꯤꯅꯤꯁꯇꯔ ꯁꯨꯁꯤꯟꯗ꯭ꯔꯣ꯫ ꯃꯣꯔꯦꯒꯤ ꯀꯨꯀꯤꯁꯤꯡ ꯐꯤꯂꯝ ꯗ꯭ꯔꯃꯥꯒꯤ ꯑꯥꯔꯇꯤꯁꯠꯁꯤꯡꯅꯤ ꯍꯥꯏꯕꯗ ꯍꯦꯟꯃꯟꯕ ꯊꯣꯛꯂꯣꯏ꯫ ꯊꯣꯛꯂꯤꯕ ꯂꯥꯟ ꯑꯁꯤ ꯄꯣꯄꯤ ꯊꯥꯕ ꯊꯤꯡꯂꯨꯕ ꯑꯃꯗꯤ ꯅꯥꯔꯀꯣ ꯇꯦꯔꯣꯔꯤꯁꯠꯁꯤꯡꯅ ꯂꯣ ꯊꯨꯒꯥꯏꯗꯨꯅ ꯆꯠꯊꯔꯤꯕ ꯂꯂꯣꯟ ꯏꯇꯤꯛꯀꯤ ꯂꯝꯕꯤ ꯀꯛꯂꯨꯕꯗꯒꯤꯅꯤ꯫ ꯃꯣꯔꯦꯗ ꯂꯩꯕ ꯃꯤꯇꯩꯁꯤꯡꯒꯤ ꯌꯨꯝꯁꯤꯡꯁꯨ ꯃꯈꯣꯏꯅ ꯍꯥꯟꯅ ꯃꯩ ꯊꯥꯗꯣꯛꯇꯨꯅ ꯑꯃꯥꯡ ꯑꯇꯥ ꯊꯣꯛꯂꯕ ꯌꯨꯝꯁꯤꯡ ꯑꯗꯨꯗꯒꯤ ꯂꯩꯔꯝꯕ ꯄꯣꯠꯆꯩ ꯍꯨꯔꯥꯟꯗꯨꯅ ꯂꯧꯊꯣꯛꯈꯤꯕ ꯑꯗꯨꯒ ꯁ꯭ꯇꯦꯠ ꯐꯣꯔꯁꯅ ꯀꯨꯀꯤꯁꯤꯡꯕꯨ ꯑꯣꯠꯄꯤꯔꯦ ꯍꯥꯏꯅ ꯋꯥꯀꯠꯂꯛꯄ ꯑꯁꯤꯗꯤ ꯑꯉꯛꯄ ꯐꯥꯎꯏ꯫ ꯃꯣꯔꯦꯗ ꯂꯩꯔꯤꯕ ꯀꯨꯀꯤꯁꯤꯡ ꯑꯁꯤ ꯐꯤꯂꯝ ꯗ꯭ꯔꯃꯥꯒꯤ ꯑꯥꯔꯇꯤꯁꯠꯁꯤꯡꯅꯤ ꯍꯥꯏꯕꯗ ꯍꯦꯟꯃꯟꯕ ꯊꯣꯛꯂꯣꯏ ꯍꯥꯏꯅ ꯀꯦꯞ NPD minister Leishangthem ꯁꯨꯁꯤꯟꯗ꯭ꯔꯣꯅ ꯐꯣꯡꯗꯣꯛꯈ꯭ꯔꯦ꯫ ꯋꯥꯐꯝ ꯑꯁꯤ ꯈꯨꯔꯥꯏ ꯀꯦꯟꯗ꯭ꯔꯒꯤ ꯃꯅꯨꯡ ꯆꯟꯕ ꯄꯣꯔꯣꯝꯄꯥꯠꯇ ꯂꯩꯕ Department of Veterinary and Animal Husbandry Service Farmers Hostelꯗ ꯍꯥꯡꯂꯤꯕ relief ꯀꯦꯝꯞꯇ ꯆꯪꯖꯐꯝ ꯂꯧꯗꯨꯅ ꯂꯩꯔꯤꯕ ꯃꯣꯔꯦꯒꯤ ꯃꯤꯌꯥꯝꯗ ꯅꯨꯃꯤꯠ 12ꯅꯤꯒꯤ ꯑꯣꯏꯕ ꯁ꯭ꯄꯦꯁꯦꯜ ꯖꯣꯕ ꯀꯥꯔꯗ ꯌꯦꯟꯊꯣꯛꯇꯨꯅ ꯕꯦꯡꯛ ꯑꯦꯀꯥꯎꯟꯠ ꯍꯥꯡꯗ꯭ꯔꯤꯕꯁꯤꯡꯒꯤ ꯑꯣꯏꯅ ꯖꯦꯔꯣ ꯕꯦꯂꯦꯟꯁ ꯑꯦꯀꯥꯎꯟꯠ ꯍꯥꯡꯕꯒꯤ ꯊꯧꯔꯝꯗ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯏꯝꯐꯥꯜ ꯏꯁ ꯗꯤꯁꯇ꯭ꯔꯤꯛꯀꯤ ꯗꯤꯄꯨꯇꯤ ꯀꯃꯤꯁꯅꯔ ꯈꯨꯃꯟꯊꯦꯝ ꯗꯥꯏꯅꯥ ꯑꯃꯗꯤ ꯃꯔꯤ ꯂꯩꯅꯕ ꯑꯣꯐꯤꯁꯤꯌꯦꯜ ꯀꯌꯥ ꯌꯥꯎꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯃꯤꯅꯤꯁꯇꯔ L ꯁꯨꯁꯤꯟꯗ꯭ꯔꯣꯅ ꯍꯥꯏ, ꯁ꯭ꯇꯦꯠ ꯑꯁꯤꯗ ꯊꯣꯛꯂꯤꯕ ꯂꯥꯟ ꯑꯁꯤ ꯄꯣꯄꯤ ꯊꯥꯕ ꯊꯤꯡꯂꯨꯕ ꯑꯃꯗꯤ ꯅꯥꯔꯀꯣ ꯇꯦꯔꯣꯔꯤꯁꯠꯁꯤꯡꯅ ꯂꯣ ꯊꯨꯒꯥꯏꯗꯨꯅ ꯆꯠꯊꯔꯤꯕ ꯂꯂꯣꯟ ꯏꯇꯤꯛꯀꯤ ꯂꯝꯕꯤ ꯀꯛꯂꯨꯕꯗꯒꯤ ꯆꯠꯊꯔꯛꯄ ꯂꯥꯟꯅꯤ꯫ ꯆꯤꯡꯒꯤ ꯃꯐꯝꯁꯤꯡꯗ ꯁꯁꯄꯦꯟꯁꯟ ꯑꯣꯐ ꯑꯣꯄꯔꯦꯁꯟꯒꯤ ꯃꯤꯡꯗ ꯌꯨꯝꯊꯣꯡ ꯈꯨꯗꯤꯡꯒꯤ ꯈꯨꯠꯂꯥꯏ ꯑꯃꯗꯤ ꯃꯔꯨ ꯃꯔꯥꯡ ꯀꯥꯏꯅ ꯂꯩꯔꯦ꯫ ꯃ꯭ꯌꯥꯟꯃꯥꯔꯗ ꯕꯦꯁ ꯇꯧꯕ ꯅ꯭ꯌꯨꯁ ꯆꯦꯅꯦꯜ ꯑꯃꯒꯤ ꯔꯤꯄꯣꯔꯠ ꯃꯇꯨꯡ ꯏꯟꯅ, ꯃ꯭ꯌꯥꯟꯃꯥꯔꯗ ꯂꯥꯟ ꯊꯣꯛꯂꯛꯄꯗꯒꯤ ꯃꯅꯤꯄꯨꯔꯒꯤ ꯉꯝꯈꯩ ꯂꯥꯟꯁꯤꯟꯗꯨꯅ ꯕꯔꯃꯤꯁ ꯀꯨꯀꯤ ꯂꯥꯈ 5ꯗꯒꯤ ꯂꯥꯈ 7 ꯂꯣꯝ ꯃꯅꯤꯄꯨꯔꯗ ꯆꯪꯂꯝꯕ ꯌꯥꯏ ꯍꯥꯏꯅ ꯊꯥꯖꯅꯔꯤ꯫ ꯃꯍꯥꯛꯅ ꯃꯈꯥ ꯇꯥꯔꯗꯨꯅ ꯃꯣꯔꯦꯗ ꯂꯩꯔꯤꯕ ꯀꯨꯀꯤꯁꯤꯡ ꯑꯣꯏꯗꯕ ꯉꯥꯡꯕ ꯇꯧꯁꯤꯟꯅꯕꯗ ꯃꯈꯣꯏꯒꯤ ꯂꯝꯕꯥ ꯂꯩꯇ꯭ꯔꯦ ꯍꯥꯏꯕ ꯌꯥꯏ꯫ ꯃꯤꯇꯩꯒꯤ ꯌꯨꯝꯁꯤꯡꯁꯨ ꯃꯈꯣꯏꯅ ꯍꯥꯟꯅ ꯃꯩ ꯊꯥꯗꯣꯛꯂꯒ ꯑꯃꯥꯡ ꯑꯇꯥ ꯊꯣꯛꯂꯕ ꯌꯨꯝꯁꯤꯡ ꯑꯗꯨꯗꯒꯤ ꯂꯩꯔꯝꯕ ꯄꯣꯠꯆꯩꯁꯤꯡ ꯃꯈꯣꯏꯅ ꯍꯨꯔꯥꯟꯗꯨꯅ ꯂꯧꯈꯤꯕ, ꯑꯗꯨꯒ ꯁ꯭ꯇꯦꯠ ꯐꯣꯔꯁ ꯑꯃꯗꯤ ꯃꯤꯇꯩꯅ ꯃꯈꯣꯏꯕꯨ ꯑꯣꯠꯄꯤ ꯅꯩꯕꯤꯔꯦ ꯍꯥꯏꯅ ꯋꯥꯀꯠꯂꯛꯄ ꯑꯁꯤ ꯑꯉꯛꯄ ꯄꯣꯛꯏ꯫ ꯃꯁꯤꯒꯤ ꯄꯥꯎꯈꯨꯝ ꯑꯣꯏꯅ ꯃꯣꯔꯦꯗ ꯁ꯭ꯇꯦꯠ ꯐꯣꯔꯁꯅ ꯑꯣꯠꯄ ꯅꯩꯕ ꯆꯠꯊꯈꯤꯕ ꯂꯩꯇꯦ ꯍꯥꯏꯅ ꯑꯁꯥꯝ ꯔꯥꯏꯐꯜꯁꯀꯤ IG ꯑꯃꯅ ꯐꯣꯡꯗꯣꯛꯈꯤꯕ ꯑꯗꯨꯃꯛ ꯀꯨꯀꯤꯁꯤꯡꯒꯤ ꯑꯣꯏꯅꯗꯤ ꯏꯀꯥꯏꯅꯤꯡꯉꯥꯏ ꯋꯥꯐꯝꯅꯤ꯫ ꯅꯥꯒꯥ ꯐꯨꯔꯨꯞ ꯌꯥꯎꯅ ꯃꯤꯇꯩꯁꯤꯡꯅ ꯃꯣꯔꯦꯒꯤ ꯃꯤꯁꯤꯡꯒꯤ ꯆꯥꯗ 64 ꯑꯣꯏꯗꯨꯅ ꯂꯩꯔꯝꯕ ꯇꯥꯎꯟꯁꯤꯡ ꯑꯁꯤꯗꯤ ꯀꯨꯀꯤꯁꯤꯡꯅ ꯈꯨꯠꯂꯤꯡꯕ ꯃꯐꯝ ꯑꯃ ꯑꯣꯏꯅꯕ ꯍꯣꯠꯅꯔꯛꯄꯅꯤ ꯍꯥꯏꯅ ꯂꯧꯏ꯫ ꯏꯟꯗꯤꯌꯥ ꯑꯃꯗꯤ ꯃ꯭ꯌꯥꯟꯃꯥꯔ ꯂꯩꯕꯥꯛꯀꯤ ꯑꯣꯏꯅ ꯅꯥꯀꯜ ꯑꯅꯤꯒꯤ ꯉꯝꯈꯩ ꯄꯔꯤꯡꯗ ꯀꯤꯂꯣꯃꯤꯇꯔ 16 ꯆꯪꯊꯣꯛ ꯆꯪꯁꯤꯟ ꯌꯥꯕꯒꯤ ꯈꯨꯗꯣꯡꯆꯥꯕ ꯂꯩꯔꯝꯕ ꯑꯃꯗꯤ ARꯅ ꯉꯝꯈꯩ ꯉꯥꯛꯂꯤ ꯍꯥꯏꯔꯒ ꯉꯝꯈꯩꯗꯒꯤ ꯀꯤꯂꯣꯃꯤꯇꯔ 10 ꯆꯠꯊꯔꯒ ꯉꯥꯛꯂꯝꯕꯅ ꯕꯔꯃꯤꯁ ꯀꯨꯀꯤꯁꯤꯡ ꯆꯪꯁꯤꯜꯂꯛꯅꯕꯒꯤ ꯑꯆꯧꯕ ꯃꯔꯝ ꯑꯣꯏꯔꯤ꯫ ꯏꯟꯗꯤꯔꯥ ꯒꯥꯟꯙꯤꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯤꯉꯩꯗꯒꯤ ꯍꯧꯔꯒ ꯆꯤꯡ ꯇꯝ ꯍꯥꯏꯅ ꯈꯥꯏꯗꯣꯛꯂꯝꯕ ꯑꯃꯗꯤ ꯑꯥꯔꯇꯤꯀꯜ 371Cꯅ ꯃꯔꯝ ꯑꯣꯏꯔꯒ ꯃ꯭ꯌꯥꯟꯃꯥꯔꯗꯒꯤ ꯆꯪꯂꯛꯄ ꯃꯤꯑꯣꯏ ꯀꯌꯥ ꯃꯅꯤꯄꯨꯔꯒꯤ ꯌꯦꯜꯍꯧꯃꯤꯁꯤꯡꯅ ꯐꯪꯒꯗꯕ ꯈꯨꯗꯣꯡꯆꯥꯕ ꯂꯧꯗꯨꯅ ꯂꯥꯛꯄꯅꯤ ꯍꯥꯏꯔꯤ꯫ ꯊꯧꯔꯝ ꯑꯗꯨꯒ ꯃꯔꯤ ꯂꯩꯅꯅ ꯏꯝꯐꯥꯜ ꯏꯁꯀꯤ ꯗꯤꯄꯨꯇꯤ ꯀꯃꯤꯁꯅꯔ ꯈꯨꯃꯟꯊꯦꯝ ꯗꯥꯏꯅꯥꯅ ꯍꯥꯏ, ꯌꯨꯝ ꯊꯥꯗꯣꯛꯂꯒ ꯂꯥꯟꯖꯦꯟꯅꯗꯨꯅ ꯑꯇꯣꯞꯄ ꯃꯐꯝ ꯑꯃꯗ ꯂꯩꯕ ꯍꯥꯏꯕꯁꯤ ꯃꯤꯑꯣꯏꯕ ꯑꯃꯠꯇꯒꯤ ꯊꯃꯣꯏꯗ ꯅꯨꯡꯉꯥꯏꯐꯝ ꯊꯣꯛꯇꯦ꯫ ꯑꯗꯨꯕꯨ ꯔꯤꯂꯤꯐ ꯀꯦꯝꯞꯇ ꯂꯥꯟꯖꯦꯟꯅꯗꯨꯅ ꯂꯩꯔꯤꯕꯁꯤꯡꯒꯤ ꯌꯥꯏꯐ ꯈꯣꯡꯊꯥꯡꯒꯤꯗꯃꯛ ꯂꯩꯉꯥꯛꯅꯁꯨ ꯑꯉꯝꯕ ꯊꯕꯛ ꯊꯧꯔꯝ ꯀꯌꯥ ꯄꯥꯏꯈꯠꯂꯤ꯫ ꯃꯁꯤꯗ ꯏꯟꯃꯦꯠꯁꯤꯡꯅꯁꯨ ꯁꯧꯒꯠꯄꯤꯌꯨ꯫ ꯑꯩꯈꯣꯏ ꯈꯨꯗꯤꯡꯃꯛꯅ ꯄꯦꯟꯊꯣꯛꯄꯒ ꯑꯃꯒ ꯂꯣꯏꯅꯅ ꯁ꯭ꯇꯦꯠ ꯑꯁꯤꯗ ꯍꯧꯖꯤꯛ ꯃꯥꯌꯣꯛꯅꯔꯤꯕ ꯑꯋꯥ ꯆꯩꯊꯦꯡ ꯑꯁꯤ ꯊꯦꯡꯅꯅꯕ ꯄꯨꯟꯅ ꯍꯣꯠꯅꯃꯤꯟꯅꯁꯤ ꯍꯥꯏꯈꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫